ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯑꯃꯨꯛ ꯄꯨꯗꯨꯅ ꯂꯥꯛꯆꯔꯦ꯫ ꯀꯅꯥꯒꯨꯝꯕ ꯍꯤꯡꯂꯤꯕ ꯑꯃꯗꯤ ꯂꯩꯈꯤꯗ꯭ꯔꯕ ꯃꯤꯑꯣꯏꯁꯤꯡꯒꯤ ꯄꯨꯟꯁꯤꯒ ꯃꯔꯤ ꯑꯃꯠꯇ ꯂꯩꯅꯖꯗꯦ꯫ ꯃꯌꯥꯝꯒꯤ ꯄꯨꯛꯅꯤꯡ ꯋꯥꯈꯜ ꯉꯥꯏꯍꯥꯛ ꯄꯣꯊꯥꯅꯕ ꯍꯥꯏꯗꯨꯅ ꯈꯨꯗꯣꯜ ꯇꯝꯖꯕꯅꯤ꯫ ꯋꯥꯔꯤ ꯑꯁꯤꯗ ꯑꯁꯣꯏꯕ ꯑꯔꯥꯟꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯋꯥꯔꯤ ꯑꯁꯤꯕꯨ ꯏꯕꯤꯔꯛꯄꯅ ꯁꯕꯅꯝ ꯅꯤꯡꯊꯧꯖꯝ꯫ ꯑꯉꯟꯕ ꯑꯌꯨꯛꯅꯤ꯫ ꯅꯨꯡꯁꯤꯒꯤ ꯃꯃꯥ ꯕꯤꯅꯥꯅ ꯅꯨꯡꯁꯤꯒꯤ ꯀꯥꯗ ꯆꯪꯂꯛꯇꯨꯅ ꯃꯆꯥꯅꯨꯄꯤꯕꯨ ꯍꯧꯗꯣꯛꯏ꯫ "ꯅꯨꯡꯁꯤ, ꯅꯨꯡꯁꯤ, ꯇꯥꯕ꯭ꯔꯣ? ꯍꯧꯒꯠꯂꯣꯅꯦ, ꯊꯦꯡꯉꯦꯅꯦ ꯅꯪꯕꯣ꯫" "ꯇꯥꯔꯦ ꯃꯃꯥ, ꯍꯧꯒꯠꯂꯒꯦ꯫" "ꯑꯁ, ꯁꯦ, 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 ꯍꯧꯒꯠꯂꯣ, ꯊꯦꯡꯉꯦ꯫ ꯊꯦꯡꯉꯦ ꯍꯥꯏꯕꯅꯤꯃꯤ ꯅꯪꯕꯣ꯫" "ꯍꯣꯏꯕ ꯃꯃꯥ, ꯍꯧꯒꯠꯂꯒꯦꯕ꯫ ꯑꯗꯨ ꯃꯃꯥ꯫" "ꯀꯩꯗꯧꯔꯒꯦ ꯏꯆꯥꯕꯣ? ꯀꯔꯤ ꯍꯥꯏꯅꯤꯡꯂꯤꯅꯣ?" "ꯅꯦ, ꯀꯣ, ꯃꯃꯥ꯫" "ꯀꯔꯤꯅꯣ ꯎꯪꯅꯦ ꯀꯣ ꯇꯧ ꯂꯩꯗꯨꯕꯣ? ꯅꯪꯅ ꯍꯥꯏꯅꯤꯡꯂꯤꯗꯣ ꯀꯔꯤꯅꯣ? ꯐꯖꯅ ꯍꯥꯏꯔꯛꯑꯣ ꯏꯃꯥꯗ꯫" "ꯃꯃꯥ, ꯑꯩꯈꯣꯏꯒꯤꯅꯦ, ꯍꯟꯗꯛ ꯀꯣꯂꯦꯖꯀꯤ ꯐ꯭ꯔꯦꯁꯔꯁ ꯃꯤꯠ ꯇꯧꯅꯦꯕ꯫ ꯑꯗꯨꯗꯅꯦ, ꯑꯩꯈꯣꯏ ꯏꯃꯥꯟꯅꯕꯤꯁꯤꯡꯒ ꯖꯒꯣꯏ ꯁꯥꯗꯣꯏꯅꯦꯕꯀꯣ꯫ ꯑꯗꯣ ꯕꯕꯥꯗ ꯌꯥꯅꯕ ꯍꯥꯏꯅꯕꯤꯌꯣꯕ ꯀꯣ ꯃꯃꯥ꯫" "ꯍꯣꯏꯅꯦ, ꯍꯣꯏꯅꯦ꯫ ꯃꯃꯥꯅ ꯅꯣꯏ ꯕꯕꯥꯗ ꯌꯥꯅꯕ ꯍꯥꯏꯅꯕꯤꯔꯒꯦ꯫ ꯑꯗꯣ ꯊꯦꯡꯂꯦꯁꯦ, ꯍꯧꯒꯠꯂꯣ꯫ ꯅꯪ ꯀꯣꯂꯦꯖ ꯆꯠꯇꯣꯏ ꯅꯠꯇ꯭ꯔꯣ? ꯂꯥꯛꯑꯣ, ꯂꯥꯛꯑꯣ, ꯂꯣꯏꯁꯤꯟꯅꯕ ꯇꯧꯔꯣ꯫ ꯂꯥꯛꯑꯣ, ꯂꯥꯛꯑꯣꯀꯣ꯫" "ꯍꯣꯏ ꯃꯃꯥ꯫" ꯆꯥꯛꯈꯨꯝꯂꯣꯝꯗ ꯅꯨꯡꯁꯤꯒꯤ ꯃꯄꯥ ꯖꯣꯏ ꯆꯥ ꯊꯛꯇꯨꯅ ꯂꯩꯔꯝꯃꯤ꯫ "ꯃꯃꯥ, ꯏꯆꯥ ꯅꯨꯡꯁꯤꯗꯤ ꯂꯣꯏꯁꯤꯟꯈ꯭ꯔꯕ꯭ꯔꯣ?" "ꯍꯣꯏ ꯃꯣꯏ ꯄꯥꯕꯨꯡ, ꯂꯣꯏꯁꯤꯟꯍꯧꯗꯧꯔꯕꯅꯤ꯫ ꯂꯣꯏꯕꯨ ꯂꯣꯏꯔꯝꯂꯅꯤ, ꯊꯣꯛꯂꯛꯑꯅꯤ꯫" "ꯕꯕꯥ, ꯃꯃꯥ, ꯒꯨꯗ ꯃꯣꯔꯅꯤꯡ꯫" ꯃꯃꯥꯒ ꯃꯄꯥꯒ ꯑꯅꯤꯃꯛꯅ, "ꯒꯨꯗ ꯃꯣꯔꯅꯤꯡ, ꯒꯨꯗ ꯃꯣꯔꯅꯤꯡ꯫" "ꯕꯕꯥ, ꯊꯕꯛ ꯄꯨꯡ ꯀꯌꯥꯗ ꯆꯠꯇꯣꯏꯅꯣ? ꯑꯩꯕꯨ ꯀꯣꯂꯦꯖ ꯐꯥꯎꯕ ꯊꯤꯟꯕꯤꯔꯝꯃꯣ꯫" "ꯍꯣꯏ, ꯍꯣꯏ꯫ ꯏꯆꯥ ꯀꯣꯂꯦꯖꯇ ꯊꯤꯜꯂꯝꯂꯒ ꯕꯕꯥ ꯊꯕꯛ ꯃꯐꯝꯗ ꯆꯠꯀꯗꯧꯔꯤꯕꯅꯤ꯫" "ꯍꯣꯏ ꯕꯕꯥ꯫" ꯅꯨꯡꯁꯤꯅ ꯅꯥꯁꯣꯟ ꯄꯤꯛꯅ ꯃꯃꯥꯗ ꯀꯧꯔꯒ ꯂꯣꯟꯅ ꯇꯞꯅ, "ꯃꯃꯥ, ꯃꯃꯥ꯫" "ꯀꯩꯗꯧꯔꯒꯦ?" "ꯑꯩꯅ ꯉꯁꯥꯏ ꯕꯕꯥꯗ ꯍꯥꯏꯕꯤꯌꯣ ꯍꯥꯏꯕꯗꯣ ꯍꯥꯏꯕꯤꯔꯕꯣ?" "ꯀꯔꯤꯅꯣꯅꯦ ꯅꯃꯥ ꯅꯆꯥꯅ ꯃꯨꯔꯨꯝ ꯃꯨꯔꯨꯝ ꯁꯣꯟꯅꯔꯤꯕꯗꯨꯕꯣ?" "ꯑꯣ, ꯑꯗꯨꯕꯨꯔꯣ, ꯅꯆꯥꯅꯨꯄꯤꯁꯦ ꯃꯈꯣꯏ ꯀꯣꯂꯦꯖꯀꯤ ꯐꯪꯁꯟꯗ ꯃꯃꯥꯟꯅꯕꯤꯁꯤꯡꯒ ꯖꯒꯣꯏ ꯁꯥꯅꯤꯌꯦ꯫ ꯑꯗꯨꯒꯤ ꯕꯕꯥꯗ ꯌꯥꯅꯕ ꯍꯥꯏꯅꯕꯤꯌꯨ ꯍꯥꯏꯅ ꯑꯩꯉꯣꯟꯗ ꯅꯤꯡꯉꯥꯏ ꯇꯧꯔꯤꯌꯦ, ꯑꯗꯨꯒꯤꯅꯤ꯫" "ꯏꯍꯦ, ꯑꯗꯨꯒꯤ ꯑꯣꯏꯔꯦ꯫ ꯕꯕꯥꯗ ꯑꯗꯨꯝ ꯍꯥꯏꯕ ꯌꯥꯕꯗꯨꯕꯣ꯫ ꯍꯣꯏ, ꯍꯣꯏ, ꯏꯆꯥꯅꯕꯨ ꯄꯥꯝꯂꯒꯗꯤ ꯁꯥꯔꯣ ꯁꯥꯔꯣ꯫ ꯑꯗꯣ ꯅꯣꯏꯕꯨ ꯑꯣꯖꯥꯗꯒ ꯇꯝꯗꯣꯏꯔꯣ? ꯇꯝꯗꯧꯕ ꯑꯣꯏꯔꯕꯗꯤ ꯑꯩꯒꯤ ꯃꯔꯨꯞ ꯖꯒꯣꯏꯒꯤ ꯑꯣꯖꯥ ꯑꯣꯏꯕ ꯑꯃ ꯂꯩꯅꯦ꯫ ꯑꯩ ꯃꯉꯣꯟꯗ ꯍꯥꯏꯅꯕꯤꯔꯒꯦ꯫ ꯑꯗꯨꯒ ꯅꯃꯥꯟꯅꯕꯤꯁꯤꯡꯒ ꯑꯩꯈꯣꯏꯒꯤ ꯌꯨꯝꯁꯤꯗ ꯇꯝꯂꯣꯀꯣ꯫" "ꯍꯣꯏ ꯕꯕꯥ, thank you. ꯑꯗꯣ ꯕꯕꯥ, ꯑꯩ ꯊꯦꯡꯂꯦ, ꯑꯩꯕꯨ ꯀꯣꯂꯦꯖ ꯐꯥꯎꯕ ꯊꯤꯟꯕꯤꯔꯝꯃꯣ, ꯆꯠꯂꯁꯦ꯫" "ꯍꯣꯏ ꯍꯣꯏ, ꯆꯠꯂꯁꯤ ꯂꯥꯛꯑꯣ꯫" "ꯃꯃꯥ, ꯆꯠꯂꯨꯈꯤꯒꯦ, ꯁꯦ ꯃꯅꯝ ꯅꯝꯕꯤꯔꯣ꯫" ꯃꯗꯨ ꯍꯥꯏꯅ ꯃꯃꯥꯗ ꯃꯅꯝ ꯅꯝꯍꯜꯂꯤ꯫ "ꯃꯃꯥ, ꯆꯠꯂꯨꯈꯤꯒꯦꯀꯣ, ꯕꯥꯏ ꯕꯥꯏ꯫" ꯑꯗꯨ ꯍꯥꯏꯔꯝꯂꯒ ꯊꯣꯛꯈꯤ꯫ ꯕꯤꯅꯥꯅ ꯂꯥꯎꯍꯧꯏ, "ꯐꯖꯅ ꯆꯠꯂꯨꯀꯣ꯫" ꯋꯥꯔꯤ ꯃꯈꯥ ꯇꯥꯔꯛꯄꯗ ꯀꯣꯂꯦꯖꯀꯤ ꯒꯦꯠꯇ ꯅꯨꯡꯁꯤ ꯒꯥꯔꯤꯗꯒꯤ ꯀꯨꯝꯊꯔꯒ ꯃꯄꯥꯗ ꯂꯩꯍꯧꯔꯒꯦ ꯍꯥꯏꯅ ꯕꯥꯏ ꯕꯥꯏ ꯇꯧꯏ꯫ ꯃꯄꯥꯅ "ꯍꯣꯏ ꯍꯣꯏ, ꯐꯖꯅ ꯒ꯭ꯌꯥꯟ ꯇꯥꯅ ꯀ꯭ꯂꯥꯁꯇ ꯆꯪꯉꯨꯀꯣ" ꯍꯥꯏꯔꯝꯂꯒ ꯒꯥꯔꯤ ꯊꯧꯗꯨꯅ ꯆꯠꯈꯤ꯫ ꯅꯨꯡꯁꯤ ꯒꯦꯠꯇ ꯃꯃꯥꯟꯅꯕꯤꯁꯤꯡ ꯉꯥꯏꯗꯨꯅ ꯂꯩꯔꯝꯃꯤ꯫ ꯉꯥꯏꯍꯥꯛ ꯂꯩꯔꯒ ꯂꯩꯃ ꯂꯥꯛꯂꯝꯃꯤ꯫ "ꯅꯨꯡꯁꯤ, ꯀꯌꯥꯝ ꯀꯨꯏꯔꯒꯦ ꯂꯥꯛꯄ?" "ꯉꯥꯏꯍꯥꯛ ꯑꯣꯏꯔꯦ꯫ ꯑꯗꯣ ꯉꯁꯤꯗꯤ ꯁꯛꯍꯦꯟꯕꯤꯒ ꯇꯣꯝꯕꯤꯁꯅꯥꯒ ꯂꯥꯛꯑꯔꯣꯏꯗ꯭ꯔꯣ?" "ꯂꯥꯛꯀꯅꯤ ꯍꯥꯏꯕꯅꯦ꯫ ꯑꯗꯣ ꯉꯥꯏꯍꯥꯛ ꯉꯥꯏꯔꯁꯦ꯫ ꯑꯗꯨꯒ ꯂꯥꯛꯇ꯭ꯔꯗꯤ ꯏꯕꯥꯅꯤ ꯀ꯭ꯂꯥꯁꯇ ꯆꯪꯉꯁꯤꯀꯣ꯫" "ꯍꯣꯏ꯫" ꯉꯥꯏꯍꯥꯛ ꯂꯩꯔꯒ ꯁꯛꯍꯦꯟꯕꯤꯒ ꯇꯣꯝꯕꯤꯁꯅꯥꯒ ꯂꯥꯛꯏ꯫ ꯇꯣꯝꯕꯤꯁꯅꯥꯅ, "ꯅꯈꯣꯏ ꯑꯅꯤ ꯀꯌꯥꯝ ꯀꯨꯏꯔꯒꯦ ꯂꯥꯛꯄ?" ꯅꯨꯡꯁꯤꯅ, "ꯏꯁ, ꯊꯦꯡꯈꯩ ꯂꯥꯛꯂꯒ ꯀꯌꯥꯝ ꯀꯨꯏꯔꯒꯦ ꯀꯥꯏꯅ꯫ ꯌꯥꯔꯦ, ꯆꯪꯉꯁꯤ ꯂꯥꯛꯑꯣ꯫" ꯃꯗꯨ ꯍꯥꯏꯅ ꯃꯈꯣꯏ ꯃꯔꯤ ꯀ꯭ꯂꯥꯁꯇ ꯆꯪꯃꯤꯟꯅꯔꯛꯏ꯫ ꯀ꯭ꯂꯥꯁ ꯃꯅꯨꯡꯗ ꯉꯥꯟꯕ, ꯁꯅꯥꯊꯣꯏ, ꯊꯣꯏꯕ ꯂꯥꯡꯗꯨꯅ ꯂꯩꯔꯝꯃꯤ꯫ ꯉꯥꯏꯍꯥꯛ ꯂꯩꯔꯒ ꯑꯣꯖꯥ ꯆꯪꯂꯛꯏ꯫ ꯑꯗꯨꯕꯨ ꯉꯥꯟꯕꯗꯤ ꯑꯣꯖꯥ ꯆꯪꯂꯤꯕ ꯑꯗꯨ ꯅꯥꯆꯨꯡꯗꯅ ꯅꯨꯡꯁꯤꯅ ꯐꯝꯂꯤꯕ ꯑꯗꯣꯝꯗ ꯆꯥꯗꯈꯩ ꯌꯦꯡꯗꯨꯅ ꯂꯩꯔꯝꯃꯤ꯫ ꯉꯥꯟꯕꯅ, "ꯏꯇꯥꯎ, ꯑꯁꯤꯒꯤ ꯃꯃꯥꯡꯗ ꯐꯝꯂꯤꯕ ꯅꯨꯄꯤꯁꯦ ꯌꯦꯡꯉꯨꯅꯦ ꯏꯇꯥꯎ꯫" ꯊꯣꯏꯕꯅ, "ꯑꯁꯤ ꯀꯩꯗꯧꯔꯒꯦ ꯏꯇꯥꯎ?" "ꯑꯁ, ꯑꯁꯤ ꯃꯁꯛꯁꯦ ꯎꯗ꯭ꯔꯣ ꯅꯣꯏꯕꯣ? ꯎꯗ꯭ꯔꯣꯕ?" ꯁꯅꯥꯊꯣꯏꯅ, "ꯀꯔꯤꯅꯣ ꯏꯇꯥꯎ, ꯅꯪꯅ ꯉꯥꯡꯂꯤꯗꯨꯕꯣ? ꯑꯁꯤ ꯀꯩꯗꯧꯔꯒꯦ ꯍꯥꯏꯕꯅꯤ?" "ꯑꯁ, ꯅꯣꯏꯁꯦ ꯑꯩꯒ ꯇꯤꯟꯅꯔꯛꯄꯗꯤ ꯌꯥꯝ ꯀꯨꯏꯔꯦ ꯍꯥꯏꯕꯕꯨ, ꯑꯩꯅ ꯈꯜꯂꯤꯁꯦ ꯅꯣꯏ ꯀꯩꯝꯇ ꯈꯪꯗ꯭ꯔꯣꯕ?" ꯊꯣꯏꯕꯅ, "ꯁꯤ ꯅꯨꯄꯥꯁꯤꯗꯤ ꯄꯨꯔꯥ ꯉꯥꯎꯔꯦꯅ ꯇꯧꯔꯤꯁꯤꯗꯤ꯫ ꯑꯁ, ꯌꯥꯔꯣꯏ ꯏꯇꯥꯎ, ꯗꯣꯛꯇꯔ ꯑꯃ ꯇꯥꯟꯅꯗ꯭ꯔꯗꯤ ꯌꯥꯔꯔꯣꯏ꯫ ꯃꯁꯤ ꯂꯥꯌꯦꯡꯗꯕ ꯁꯨꯡꯌꯥ ꯌꯥꯔꯔꯣꯏꯀꯣ꯫ ꯃꯁꯤ ꯅꯨꯄꯥꯁꯦ ꯇꯔꯥ ꯇꯠꯂꯦ ꯇꯧꯔꯤꯁꯦ꯫ ꯌꯦꯡꯉꯨ ꯃꯥꯅ ꯇꯧꯔꯤꯁꯦ꯫ ꯀꯥꯏꯗꯅꯣꯕ ꯃꯥꯅ ꯌꯦꯡꯉꯤꯁꯤꯕꯨ?" "ꯏꯇꯥꯎ, ꯏꯇꯥꯎ, ꯑꯁꯤ ꯅꯨꯄꯤꯁꯦ ꯑꯩ ꯌꯥꯝ ꯄꯥꯝꯃꯦꯕ꯫ ꯅꯣꯏ ꯑꯩꯒꯤ ꯃꯇꯦꯡ ꯑꯝꯇ ꯄꯥꯡꯕꯤꯌꯣꯕ ꯀꯣ꯫ ꯏꯇꯥꯎ, ꯅꯣꯏꯅꯤꯅ ꯑꯁꯤ ꯅꯨꯄꯤꯁꯦ ꯑꯩꯒꯤ ꯌꯥꯅꯕ ꯑꯝꯇ ꯍꯥꯏꯅꯕꯤꯌꯣꯕ ꯀꯣ꯫ ꯁꯣꯏꯕ ꯌꯥꯔꯣꯏꯀꯣ ꯏꯇꯥꯎ, ꯑꯩꯗꯤ ꯍꯥꯏꯔꯤꯁꯤꯅꯤ꯫" ꯁꯅꯥꯊꯣꯏꯅ, "ꯇꯣ, ꯇꯣ, ꯇꯣ, ꯇꯣ꯫ ꯑꯩꯅ ꯉꯁꯥꯏꯅ ꯈꯜꯂꯕꯅꯦꯕ, ꯃꯁꯤ ꯅꯨꯄꯥꯁꯦ ꯃꯤꯠꯌꯦꯡ ꯅꯥꯌꯦꯡ ꯑꯃ ꯆꯨꯝꯗꯦꯅ ꯇꯧꯔꯤꯁꯤ ꯌꯦꯡꯉꯣꯕ꯫ ꯃꯁꯛꯁꯤꯒ ꯅꯨꯄꯤ ꯍꯥꯏꯕꯤꯌꯨ ꯀꯥꯏꯅ꯫" ꯊꯣꯏꯕꯅ, "ꯏꯇꯥꯎ, ꯅꯪ ꯑꯁꯤ ꯅꯨꯄꯤꯁꯦ ꯌꯥꯝ ꯄꯥꯝꯃꯕꯣ? ꯑꯇꯩ ꯂꯩꯔꯤꯕ ꯅꯨꯄꯤꯁꯤꯡꯁꯤꯗꯤ ꯑꯝꯇ ꯄꯥꯝꯗ꯭ꯔꯕꯣ ꯍꯥꯏꯁꯦ?" "ꯑꯁ, ꯀꯔꯟꯗꯨ ꯉꯥꯡ ꯂꯩꯔꯅꯨ꯫ ꯑꯩꯗꯤ ꯑꯁꯤ ꯅꯨꯄꯤꯁꯦ ꯍꯥꯏꯕꯤꯌꯨ ꯍꯥꯏꯁꯤꯅꯤꯀꯣ꯫" "ꯑꯣ, ꯅꯪ ꯑꯁꯤ ꯅꯨꯄꯤꯁꯦ ꯌꯥꯝ ꯄꯥꯝꯃꯦ? ꯐꯔꯦ, ꯐꯔꯦ, ꯅꯪ ꯌꯥꯝ ꯄꯥꯝꯃꯕ ꯅꯠꯇ꯭ꯔꯣ? ꯍꯥꯏꯕꯤꯔꯒꯦ, ꯍꯥꯏꯕꯤꯔꯒꯦ꯫ ꯑꯗꯣ ꯌꯥꯔꯛꯇ꯭ꯔꯗꯤ ꯎꯄꯥꯏ ꯂꯩꯇꯦꯀꯣ ꯏꯇꯥꯎ꯫" "ꯑꯁ, ꯌꯥꯔꯦ, ꯍꯥꯏꯗꯤ ꯍꯥꯏꯕꯤꯌꯨ꯫" "ꯍꯣꯏ, ꯍꯣꯏ, ꯐꯔꯦ, ꯐꯔꯦ꯫ ꯍꯌꯦꯡ ꯐꯖꯅ ꯒ꯭ꯌꯥꯟ ꯇꯥꯅ ꯍꯥꯏꯔꯒꯦꯀꯣ, ꯌꯥꯔꯦꯗꯅ?" ꯇꯧꯔꯤꯁꯤ ꯌꯦꯡꯉꯨ, ꯃꯁꯛꯁꯤꯒ꯫ ꯍꯦ, ꯑꯣꯖꯥꯅ ꯂꯥꯏꯔꯤꯛ ꯇꯥꯛꯂꯤꯁꯦ, ꯂꯥꯏꯔꯤꯛꯇ ꯌꯦꯡꯉꯨꯅꯦ, ꯁꯛ ꯐꯖꯕ꯫ ꯑꯗꯨ ꯍꯥꯏꯅ ꯃꯃꯥꯟꯅꯕ ꯑꯗꯨꯅ ꯉꯥꯟꯕꯗ ꯍꯥꯏꯔꯝꯃꯤ꯫ ꯑꯁꯨꯝꯅ ꯅꯨꯃꯤꯠ ꯑꯁꯤ ꯍꯧꯈ꯭ꯔꯦ꯫ ꯃꯊꯪꯒꯤ ꯅꯨꯃꯤꯠꯇ ꯀꯣꯂꯦꯖꯇ ꯉꯥꯟꯕ ꯃꯥꯒꯤ ꯃꯔꯨꯞꯁꯤꯡꯒ ꯅꯨꯡꯁꯤꯕꯨ ꯂꯥꯛꯄ ꯉꯥꯏꯔꯝꯃꯤ꯫ ꯄꯨꯡꯈꯥꯏꯃꯨꯛ ꯉꯥꯏꯔꯕꯒꯤ ꯇꯨꯡꯗ ꯅꯨꯡꯁꯤ ꯃꯃꯥꯟꯅꯕꯤꯁꯤꯡꯒ ꯒꯦꯠꯇ ꯆꯪꯂꯛꯄ ꯑꯗꯨ ꯊꯣꯏꯕꯅ ꯎꯔꯛꯏ꯫ "ꯏꯇꯥꯎ, ꯇꯨ, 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 ꯑꯥꯗ ꯅꯨꯡꯁꯤ ꯍꯣꯏ ꯆꯪꯂꯛꯑꯦ ꯇꯨ꯫ ꯑꯗꯣ ꯏꯇꯥꯎ, ꯑꯩꯅ ꯍꯥꯏꯕꯗꯣ ꯍꯥꯏꯕꯤꯌꯨꯀꯣ, ꯁꯣꯏꯕ ꯌꯥꯔꯣꯏ꯫" "ꯑꯁ, ꯅꯨꯄꯤ ꯃꯆꯥ ꯑꯃꯗ ꯈꯪꯅꯁꯦ ꯍꯥꯏꯕꯕꯨ ꯌꯥꯔꯦꯁꯦ, ꯑꯩ ꯍꯥꯏꯒꯦ ꯂꯥꯛꯑꯣ꯫" ꯅꯨꯡꯁꯤ ꯃꯃꯥꯟꯅꯕꯤꯁꯤꯡꯒ ꯋꯥꯔꯤ ꯁꯥꯟꯅꯗꯨꯅ ꯅꯣꯛ ꯅꯣꯛꯇꯨꯅ ꯆꯪꯂꯛꯏ꯫ ꯊꯣꯏꯕꯅ, "ꯀꯩꯅꯣꯝꯇ ꯍꯥꯏꯖꯒꯦꯕ꯫" ꯂꯩꯃꯅ, "ꯑꯩꯈꯣꯏꯗꯔꯣ?" "ꯑꯧ, ꯍꯣꯏ ꯃꯥꯅꯦ꯫ ꯋꯥ ꯑꯝꯇ ꯍꯥꯏꯖꯍꯧꯒꯦ ꯇꯧꯕꯅꯤ꯫" "ꯌꯥꯅꯤ, ꯀꯔꯤ ꯋꯥ ꯑꯣꯏꯔꯕꯅꯣ? ꯍꯦꯛꯇ ꯍꯥꯏꯕꯤꯌꯣ꯫" "ꯋꯥꯔꯤꯁꯦ ꯀꯔꯤ ꯍꯥꯏꯅ ꯍꯥꯏꯒꯗꯕꯅꯣ ꯈꯪꯗ꯭ꯔꯦ ꯇꯧꯔꯤꯁꯦ꯫ ꯂꯥꯟꯅꯗꯤ ꯈꯟꯕꯤꯅꯨꯀꯣ꯫ ꯑꯩꯈꯣꯏ ꯏꯃꯥꯟꯅꯕꯁꯦ ꯃꯃꯤꯡꯕꯨꯗꯤ ꯉꯥꯟꯕ ꯀꯧꯕꯅꯤ꯫ ꯃꯥꯅꯅꯦ, ꯅꯣꯏ ꯅꯃꯥꯟꯅꯕꯤꯁꯦ ꯈꯪꯅꯒꯦ ꯑꯝꯇ ꯍꯥꯏꯕꯤꯌꯣꯅ ꯑꯩꯈꯣꯏꯗ ꯒꯤꯔꯤ ꯒꯤꯔꯤ ꯇꯛ ꯂꯩꯔꯕ꯫ ꯑꯗꯣ ꯁꯣꯝꯅ ꯌꯥꯅꯕ ꯑꯝꯇ ꯁꯤꯟꯕꯤꯌꯨꯕ꯫" "ꯑꯗꯣ ꯃꯔꯨ ꯑꯣꯏꯅ ꯅꯣꯏꯅ ꯍꯥꯏꯔꯤꯁꯦ ꯅꯨꯄꯤ ꯃꯁꯥꯁꯦ ꯀꯔꯝꯕꯅꯣ ꯈꯪꯗ꯭ꯔꯤꯌꯦ꯫ ꯐꯖꯅ ꯃꯤꯡ ꯑꯃꯨꯛꯇ ꯍꯥꯏꯕꯤꯌꯨꯕ꯫" "ꯑꯁ, ꯗꯁꯥꯅꯤꯍꯦ꯫ ꯃꯃꯤꯡꯗꯨꯅ ꯍꯦꯟꯅ ꯈꯪꯗ꯭ꯔꯦ꯫ ꯇꯨ, ꯃꯍꯥꯛꯁꯤꯅꯤ꯫" ꯃꯗꯨ ꯍꯥꯏꯅ ꯅꯨꯡꯁꯤꯗ ꯃꯈꯨꯠ ꯊꯤꯜꯂꯤ꯫ ꯅꯨꯡꯁꯤ ꯁ꯭ꯋꯥꯏ ꯂꯥꯎꯏ꯫ ꯃꯤꯍꯨꯟꯗꯣ ꯗꯪ ꯗꯪ ꯆꯣꯡꯏ꯫ "ꯑꯣ, ꯃꯃꯤꯡ ꯅꯨꯡꯁꯤ ꯀꯧꯕꯅꯤ꯫ ꯍꯣꯏ, ꯐꯔꯦꯅꯦ, ꯍꯣꯔꯦꯟ ꯀ꯭ꯂꯥꯁ ꯑꯣꯐ ꯂꯩꯕ ꯃꯇꯝꯗ ꯊꯦꯡꯅꯔꯁꯦ ꯑꯗꯨꯗꯤ꯫ ꯑꯩꯈꯣꯏ ꯑꯃꯨꯛ ꯆꯪꯈ꯭ꯔꯒꯦꯀꯣ꯫" "ꯍꯣꯏ, ꯐꯔꯦ, ꯑꯗꯨꯗꯤ ꯍꯣꯔꯦꯟ ꯁꯣꯏꯕꯤꯔꯅꯨꯀꯣ꯫" "ꯁꯣꯏꯔꯣꯏꯌꯦ꯫ ꯆꯪꯂꯒꯦꯀꯣ꯫" "ꯍꯣꯏ꯫" ꯅꯨꯡꯁꯤ ꯍꯣꯏꯁꯨ ꯀ꯭ꯂꯥꯁ ꯌꯥꯎꯕ ꯆꯪꯈ꯭ꯔꯦ꯫ ꯉꯥꯏꯍꯥꯛ ꯂꯩꯔꯒ ꯉꯥꯟꯕ ꯍꯣꯏꯁꯨ ꯀ꯭ꯂꯥꯁ ꯌꯥꯎꯕ ꯆꯪꯂꯛꯏ꯫ ꯑꯗꯨꯗꯒꯤ ꯑꯣꯖꯥ ꯆꯪꯂꯛꯇꯨꯅ ꯂꯥꯏꯔꯤꯛ ꯇꯥꯛꯇꯨꯅ ꯀ꯭ꯂꯥꯁ ꯀꯟꯅ ꯇꯧꯔꯤ꯫ ꯑꯗꯨꯕꯨ ꯉꯥꯟꯕꯗꯤ ꯅꯨꯡꯁꯤꯕꯨ ꯌꯦꯡꯗꯨꯅ ꯑꯗꯨꯃꯛ ꯂꯩꯔꯤ꯫ ꯑꯁꯨꯝꯅ ꯀ꯭ꯂꯥꯁ ꯃꯊꯪ ꯃꯊꯪ ꯇꯧꯈꯤꯕꯅ ꯑꯣꯐ ꯃꯇꯝ ꯌꯧꯔꯛꯄꯗꯒꯤ ꯅꯨꯡꯁꯤꯍꯣꯏ ꯀ꯭ꯂꯥꯁꯇꯒꯤ ꯊꯣꯛꯂꯛꯏ꯫ ꯃꯄꯥꯟꯗ ꯉꯥꯟꯕꯍꯣꯏ ꯉꯥꯏꯗꯨꯅ ꯂꯩꯔꯝꯃꯤ꯫ ꯅꯨꯡꯁꯤꯍꯣꯏ ꯎꯕꯗ ꯉꯥꯟꯕꯅ, ꯏꯇꯥꯎ, ꯊꯣꯛꯂꯛꯑꯦ ꯉꯁꯥꯏꯒꯤꯗꯣ꯫ ꯅꯪ ꯍꯥꯏꯌꯨꯀꯣ꯫" ꯊꯣꯏꯕꯅ, "ꯑꯁ, ꯍꯣꯏꯕ, ꯍꯥꯏꯒꯦꯕ, ꯑꯩ ꯇꯧꯒꯦ ꯌꯦꯡꯉꯨ꯫" ꯅꯨꯡꯁꯤꯍꯣꯏ ꯋꯥꯔꯤ ꯁꯥꯗꯨꯅ ꯅꯣꯛ ꯅꯣꯛꯇꯨꯅ ꯂꯥꯛꯏ꯫ ꯉꯥꯟꯕ ꯍꯣꯏꯅ ꯂꯩꯔꯤꯕ ꯃꯄꯥꯗꯣ ꯈꯔ ꯍꯦꯟꯗꯣꯛꯈꯤ꯫ ꯑꯗꯨꯗ ꯊꯣꯏꯕꯅ, "ꯅꯨꯡꯁꯤ, ꯋꯥ ꯑꯝꯇ꯫" "ꯑꯩꯕꯨꯔꯣ? ꯀꯔꯤ ꯑꯣꯏꯔꯕꯅꯣ?" "ꯉꯁꯥꯏ ꯋꯥ ꯑꯃ ꯍꯥꯏꯈꯤꯕꯗꯣ, ꯑꯗꯣ ꯑꯩꯈꯣꯏ ꯏꯇꯥꯎꯁꯤꯒ ꯋꯥꯔꯤ ꯑꯃꯇ ꯁꯥꯟꯅꯕꯤꯌꯨ꯫ ꯌꯥꯝ ꯆꯤꯜꯂꯕꯣ? ꯉꯥꯏꯍꯥꯛꯇꯪ ꯃꯇꯝ ꯂꯧꯖꯕ ꯌꯥꯒꯗ꯭ꯔꯣ?" "ꯍꯣꯏ, ꯀꯩꯁꯨ ꯀꯥꯏꯗꯦ꯫ ꯀꯔꯤ ꯋꯥꯔꯤꯅꯣ ꯁꯥꯟꯅꯁꯦ?" "ꯑꯁ꯭ꯋꯥꯏ ꯐꯥꯎꯗ ꯍꯥꯏꯐꯦꯠꯇꯪ ꯊꯣꯛꯄꯤꯔꯛꯎꯕ꯫" ꯊꯣꯏꯕꯅ ꯉꯥꯟꯕꯗ, "ꯏꯇꯥꯎ, ꯅꯪꯁꯨ ꯁꯠ ꯂꯥꯎ꯫ ꯁꯦ, ꯋꯥꯔꯤꯗꯨ ꯐꯖꯅ ꯒ꯭ꯌꯥꯟ ꯇꯥꯅ ꯁꯥꯟꯅꯍꯧꯔꯣ ꯃꯇꯥꯡ ꯆꯥꯔꯤꯉꯩꯁꯤꯗ꯫" ꯊꯣꯏꯕꯅ ꯉꯥꯟꯕꯗ, "ꯏꯇꯥꯎ, ꯅꯪꯁꯨ ꯁꯠ ꯂꯥꯛꯑꯣꯁꯦ, ꯋꯥꯔꯤꯗꯨ ꯐꯖꯅ ꯒ꯭ꯌꯥꯟ ꯇꯥꯅ ꯁꯥꯟꯅꯍꯧꯔꯣ꯫ ꯃꯇꯥꯡ ꯆꯥꯔꯤꯉꯩꯁꯤꯗ ꯂꯥꯛꯑꯣꯁꯦ" ꯍꯥꯏꯅ ꯃꯈꯨꯠ ꯄꯥꯏꯗꯨꯅ ꯆꯤꯡꯁꯤꯜꯂꯤ꯫ ꯉꯥꯟꯕ ꯑꯃꯗꯤ ꯅꯨꯡꯁꯤ ꯋꯥ ꯑꯃꯠꯇ ꯉꯥꯡꯅꯗꯦ꯫ ꯉꯥꯏꯍꯥꯛ ꯇꯨꯃꯤꯟ ꯇꯨꯃꯤꯟ ꯂꯦꯞꯇꯨꯅ ꯂꯩꯅꯩ꯫ ꯉꯥꯏꯍꯥꯛ ꯂꯩꯔꯒ ꯉꯥꯟꯕꯅ, "ꯀꯩ ꯍꯦꯟꯖꯥꯡ ꯆꯥꯔꯒꯦ?" "ꯀꯥꯡꯁꯣꯏ ꯊꯣꯡꯕ ꯆꯥꯔꯛꯑꯦ꯫ ꯑꯗꯣ ꯀꯔꯤ ꯋꯥꯔꯤꯅꯣ ꯁꯥꯟꯅꯁꯦ ꯍꯥꯏꯗꯨꯕꯣ?" "ꯅꯨꯡꯁꯤ, ꯑꯩ ꯅꯪꯕꯨ ꯊꯃꯣꯏ ꯁꯦꯡꯅ ꯅꯨꯡꯁꯤ꯫ ꯑꯗꯣ ꯑꯩꯅ ꯍꯥꯏꯖꯔꯤꯁꯦ ꯅꯪ ꯌꯥꯕꯤꯌꯨꯀꯣ꯫" "ꯑꯗꯣ ꯑꯩ ꯋꯥ ꯑꯃ ꯍꯥꯟꯅ ꯍꯥꯏꯒꯦ, ꯅꯪ ꯌꯥꯒꯗ꯭ꯔꯥ? ꯑꯩꯅ ꯍꯥꯏꯕꯁꯦ ꯅꯪꯅ ꯌꯥꯔꯕꯗꯤ ꯑꯩꯁꯨ ꯅꯪꯅ ꯍꯥꯏꯕꯗꯣ ꯌꯥꯒꯦ꯫" "ꯍꯣꯏ, ꯍꯥꯏꯌꯨ, ꯀꯩ ꯋꯥꯅꯣ? ꯅꯪꯅ ꯍꯥꯏꯕꯗꯣ ꯑꯩ ꯁꯣꯏꯗꯅ ꯌꯥꯅꯤ꯫" "ꯑꯗꯣ ꯅꯪ ꯑꯩꯕꯨꯗꯤ ꯂꯥꯟꯅ ꯈꯟꯒꯅꯨꯀꯣ꯫ ꯀꯣꯂꯦꯖꯁꯦ ꯐꯖꯅ ꯂꯣꯏꯁꯤꯜꯂꯒ ꯃꯇꯤꯛ ꯆꯥꯕ ꯃꯤꯁꯛ ꯑꯃꯃꯝ ꯑꯣꯏꯅꯔꯕ ꯃꯇꯨꯡꯗ ꯅꯈꯣꯏꯒꯤ ꯑꯍꯜ ꯂꯃꯟ ꯊꯥꯔꯛꯑꯣ꯫ ꯑꯗꯨꯒ ꯍꯧꯖꯤꯛꯀꯤ ꯑꯣꯏꯅꯗꯤ ꯅꯨꯡꯁꯤ ꯅꯨꯡꯉꯣꯟꯁꯤꯗ ꯌꯥꯝ ꯀꯥ ꯍꯦꯟꯅ ꯃꯇꯝ ꯃꯥꯡꯍꯟꯒꯨꯝꯁꯤ꯫ ꯍꯣꯏ, ꯋꯥꯔꯤ ꯉꯥꯏꯍꯥꯛ ꯁꯥꯟꯅꯕꯗꯤ ꯀꯩꯁꯨ ꯀꯥꯏꯗꯦ꯫ ꯑꯗꯣ ꯂꯥꯏꯔꯤꯛꯇꯅ ꯍꯦꯟꯅ ꯋꯥꯈꯜ ꯊꯥꯗꯁꯦ꯫ ꯃꯁꯤ ꯅꯪ ꯌꯥꯕ ꯉꯝꯒꯗ꯭ꯔꯥ?" "ꯍꯣꯏ, ꯐꯔꯦꯅꯦ꯫ ꯅꯪꯅ ꯍꯥꯏꯕꯗꯣ ꯑꯩ ꯌꯥꯔꯒꯦ꯫ ꯑꯗꯣ ꯍꯌꯦꯡꯋꯥꯏ ꯅꯪ ꯃꯥꯏ ꯂꯩꯔꯒꯗꯤ ꯆꯦꯟꯈꯤꯅꯨꯀꯣ꯫ ꯑꯗꯣ ꯅꯣꯡꯃꯒꯤ ꯋꯥꯔꯤ ꯉꯥꯏꯍꯥꯛ ꯉꯥꯏꯍꯥꯛꯇꯤ ꯁꯥꯟꯅꯁꯤꯀꯣ꯫" "ꯆꯦꯜꯂꯣꯏꯌꯦ꯫ ꯑꯗꯣ ꯃꯇꯤꯛ ꯆꯥꯕ ꯃꯤꯁꯛ ꯑꯃꯃꯝ ꯑꯣꯏꯅꯕ ꯍꯥꯟꯅ ꯍꯣꯠꯅꯈꯤꯁꯦꯕ꯫ ꯍꯣꯏ, ꯋꯥꯔꯤꯕꯨꯗꯤ ꯁꯥꯟꯅꯁꯦ꯫" "ꯍꯣꯏꯅꯦ, ꯅꯪꯅ ꯍꯥꯏꯕꯗꯣ ꯑꯩ ꯌꯥꯔꯦ꯫ ꯑꯗꯣ ꯅꯪꯁꯨ ꯂꯥꯏꯔꯤꯛ ꯀꯟꯅ ꯄꯥꯎ꯫ ꯑꯩꯁꯨ ꯄꯥꯒꯦꯕ, ꯃꯇꯤꯛ ꯆꯥꯕ ꯃꯤꯁꯛ ꯑꯃꯃꯝ ꯑꯣꯏꯅꯕ꯫" "ꯍꯣꯏ, ꯑꯗꯨꯗꯤ ꯑꯩ ꯀ꯭ꯂꯥꯁ ꯆꯪꯈ꯭ꯔꯒꯦꯀꯣ꯫" ꯑꯗꯨ ꯍꯥꯏꯔꯝꯂꯒ ꯀ꯭ꯂꯥꯁꯇ ꯆꯪꯈꯤ꯫ ꯅꯥꯀꯜꯂꯣꯝꯗꯒꯤ ꯊꯣꯏꯕꯅ, "ꯋꯥꯔꯤ ꯂꯣꯏꯔꯕꯣ ꯏꯇꯥꯎ?" "ꯂꯣꯏꯔꯦ ꯏꯇꯥꯎ, ꯆꯪꯉꯁꯤ ꯂꯥꯛꯑꯣ꯫" "ꯍꯣꯏ, ꯐꯔꯦꯅꯦ, ꯆꯪꯉꯁꯤ ꯂꯥꯛꯑꯣ ꯑꯗꯨꯗꯤ꯫" ꯑꯁꯨꯝꯅ ꯅꯨꯃꯤꯠ ꯑꯁꯤ ꯍꯧꯈꯤꯔꯝꯃꯤ꯫ ꯅꯨꯃꯤꯠ 4ꯅꯤ 5ꯅꯤ ꯍꯧꯈ꯭ꯔꯕ ꯃꯇꯨꯡꯗ ꯀꯣꯂꯦꯖꯀꯤ ꯐ꯭ꯔꯦꯁꯔꯁ ꯃꯤꯠ ꯅꯨꯃꯤꯠꯅꯤ꯫ ꯅꯨꯡꯁꯤ ꯃꯃꯥꯟꯅꯕꯤꯁꯤꯡꯒ ꯖꯒꯣꯏ ꯁꯥꯅꯕꯒꯤꯗꯃꯛꯇ ꯀꯦꯕ ꯍꯧꯔꯝꯃꯤ꯫ ꯑꯁꯣꯝꯗꯅ ꯐꯪꯁꯟ ꯃꯐꯝꯗ ꯁꯩꯔꯦꯡ ꯏꯁꯩ ꯂꯣꯏꯗꯨꯅ ꯖꯒꯣꯏ ꯍꯧꯅꯕꯒꯤ ꯈꯪꯍꯜꯂꯛꯏ꯫ ꯖꯒꯣꯏ serial number 1, Tampha and her party ꯍꯥꯏꯗꯨꯅ ꯀꯧꯊꯣꯛꯂꯛꯇꯨꯅ ꯖꯒꯣꯏ ꯁꯥꯕ ꯍꯧꯔꯝꯃꯤ꯫ ꯁꯣꯝꯗ ꯅꯨꯡꯁꯤꯍꯣꯏ ꯀꯦꯕ ꯗ꯭ꯔꯦꯁ ꯁꯦꯠꯄ ꯂꯣꯏꯅ ꯂꯣꯏꯔꯝꯃꯤ, ꯑꯗꯨꯕꯨ ꯅꯨꯡꯁꯤ ꯃꯁꯥ ꯏꯅꯨꯡ ꯅꯨꯡꯉꯥꯏꯇꯕ ꯐꯥꯎꯔꯛꯏ꯫ ꯃꯀꯣꯛꯁꯨ ꯉꯥꯎꯕꯒ ꯆꯤꯛꯄꯒ ꯄꯥꯁꯤꯜꯂꯛꯏ꯫ ꯉꯥꯏꯍꯥꯛ ꯃꯈꯣꯏ ꯋꯥꯔꯤ ꯁꯥꯟꯅꯔꯝꯕꯗꯒꯤ ꯅꯨꯡꯁꯤ ꯈꯪꯍꯧꯗꯅ ꯋꯥꯟꯊꯗꯨꯅ ꯂꯩꯃꯥꯏꯗ ꯇꯥꯈꯤ꯫ ꯑꯣꯖꯥꯁꯤꯡ, ꯃꯃꯥꯟꯅꯕꯤꯁꯤꯡ ꯆꯪꯁꯤꯟꯗꯨꯅ ꯌꯦꯡꯏ꯫ ꯈꯨꯗꯛ ꯑꯗꯨꯗ ꯃꯈꯣꯏꯒꯤ ꯑꯣꯖꯥꯁꯤꯡꯅ ꯍꯣꯁꯄꯤꯇꯥꯜꯗ ꯄꯨꯈꯠꯈꯤ꯫ ꯑꯗꯨꯕꯨ ꯃꯃꯥꯟꯅꯕꯤꯁꯤꯡꯗꯤ ꯖꯒꯣꯏ ꯁꯥꯅꯕꯒꯤꯗꯃꯛꯇ ꯀꯣꯂꯦꯖꯇ ꯂꯩꯍꯧꯈꯤ꯫ ꯅꯨꯃꯤꯠꯇꯨ ꯅꯨꯡꯁꯤ ꯌꯥꯎꯗꯅ ꯃꯈꯣꯏ ꯖꯒꯣꯏ ꯑꯗꯨ ꯎꯠꯈꯤ꯫ ꯍꯣꯁꯄꯤꯇꯥꯜꯗ ꯅꯨꯡꯁꯤ ꯗ꯭ꯔꯤꯞ ꯌꯥꯟꯗꯨꯅ ꯂꯩꯔꯤ꯫ ꯄꯥꯎ ꯑꯗꯨ ꯇꯥꯕꯗ ꯉꯥꯟꯕ ꯍꯣꯁꯄꯤꯇꯥꯜꯗ ꯌꯥꯝꯅ ꯊꯨꯅ ꯂꯥꯛꯏ꯫ ꯅꯨꯡꯁꯤꯒꯤ ꯃꯅꯥꯛꯇ ꯃꯃꯥ ꯃꯄꯥ ꯐꯝꯗꯨꯅ ꯁꯦꯕꯥ ꯇꯧꯗꯨꯅ ꯂꯩꯔꯤ꯫ ꯉꯥꯟꯕꯅ ꯅꯨꯡꯁꯤꯒꯤ ꯂꯩꯔꯤꯕ ꯀꯥ ꯑꯗꯨꯗ ꯆꯪꯂꯛꯄꯗ ꯅꯨꯡꯁꯤꯒꯤ ꯃꯄꯥꯅ ꯀꯅꯥ ꯊꯤꯕꯤꯔꯛꯄꯅꯣ ꯍꯥꯏꯅ ꯍꯪꯕꯗ ꯉꯥꯟꯕꯅ, "ꯅꯨꯡꯁꯤ ꯍꯥꯏꯅ ꯄꯦꯁꯦꯟ ꯑꯃ ꯂꯩꯕꯗꯨꯕꯨ?" "ꯍꯣꯏ, ꯍꯣꯏ, ꯃꯥꯅꯦ꯫ ꯁꯤꯗꯅꯦ꯫ ꯏꯕꯨꯡꯉꯣꯅ ꯀꯅꯥ?" "ꯑꯩ ꯅꯨꯡꯁꯤꯒꯤ ꯃꯃꯥꯟꯅꯕꯅꯦ, ꯕꯕꯥ꯫" "ꯑꯣ, ꯂꯥꯛꯑꯣ, ꯂꯥꯛꯑꯣ, ꯆꯪꯉꯣ꯫ ꯏꯕꯨꯡꯉꯣ, ꯐꯝꯃꯨ, ꯐꯝꯃꯨ ꯁꯤꯗ꯫" "ꯍꯣꯏ, ꯕꯕꯥ꯫" ꯅꯔꯁ ꯅꯨꯄꯤ ꯑꯃ ꯆꯪꯂꯛꯇꯨꯅ ꯁꯣꯝꯗ ꯗꯣꯛꯇꯔꯅ ꯄꯦꯁꯦꯟꯒꯤ ꯃꯤ ꯑꯃꯈꯛ ꯂꯥꯛꯄꯤꯌꯨ ꯍꯥꯏꯔꯤ꯫ ꯅꯔꯁ ꯅꯨꯄꯤ ꯑꯃ ꯆꯪꯂꯛꯇꯨꯅ ꯁꯣꯝꯗ ꯗꯣꯛꯇꯔꯅ ꯄꯦꯁꯦꯟꯒꯤ ꯃꯤ ꯑꯃꯈꯛ ꯂꯥꯛꯄꯤꯌꯨ ꯍꯥꯏꯔꯤ꯫ "ꯍꯣꯏ, ꯍꯣꯏ, ꯌꯥꯅꯤ ꯁꯤꯁꯇꯔ, ꯂꯥꯛꯆꯔꯒꯦ꯫" ꯃꯗꯨ ꯍꯥꯏꯔꯒ ꯖꯣꯏ ꯗꯣꯛꯇꯔꯒꯤ ꯃꯅꯥꯛꯇ ꯆꯠꯈꯤ꯫ "ꯏꯕꯨꯡꯉꯣꯒꯤꯅ ꯀꯔꯤ ꯃꯤꯡ ꯀꯧꯕ?" "ꯉꯥꯟꯕ ꯀꯧꯏ, ꯏꯃꯥ꯫" "ꯑꯣ, ꯑꯩꯈꯣꯏ ꯅꯨꯡꯁꯤꯒ ꯀꯣꯂꯦꯖ ꯄꯨꯟꯕ꯭ꯔꯣ?" "ꯍꯣꯏ, ꯏꯃꯥ, ꯄꯨꯜꯂꯦ꯫ ꯀ꯭ꯂꯥꯁꯁꯨ ꯆꯞ ꯃꯥꯟꯅꯩ꯫" "ꯑꯣ, ꯑꯣ, ꯑꯗꯨꯗꯤ ꯅꯈꯣꯏ ꯑꯅꯤ ꯋꯥꯔꯤ ꯁꯥꯟꯅꯔꯝꯃꯨ꯫ ꯏꯃꯥ ꯗꯨꯀꯥꯟꯗꯒꯤ ꯆꯥꯅꯕ ꯀꯔꯤ ꯀꯔꯤꯅꯣ ꯈꯔ ꯂꯩꯔꯨꯈꯤꯒꯦꯀꯣ꯫" ꯃꯗꯨ ꯍꯥꯏꯔꯝꯂꯒ ꯊꯣꯛꯈꯤ ꯉꯥꯟꯕꯅ꯫ "ꯅꯨꯡꯁꯤ, ꯅꯁꯥꯗꯣ ꯈꯔ ꯅꯨꯡꯉꯥꯏꯔꯕꯣ?" "ꯈꯔꯗꯤ ꯅꯨꯡꯉꯥꯏꯔꯦ꯫ ꯑꯗꯣ ꯀꯣꯛꯁꯦ ꯈꯔ ꯂꯨꯝꯃꯤ꯫" "ꯀꯩꯁꯨ ꯇꯧꯔꯣꯏꯗ, ꯄꯥꯈꯠꯀꯅꯨ, ꯑꯩ ꯂꯩꯔꯤꯁꯤꯗꯤ꯫" ꯉꯥꯟꯕꯒꯤ ꯋꯥꯍꯩꯗꯨ ꯇꯥꯕꯗ ꯅꯨꯡꯁꯤꯅ ꯉꯥꯟꯕꯕꯨ ꯍꯦꯟꯅ ꯅꯨꯡꯁꯤꯕ ꯐꯥꯎꯔꯛꯏ꯫ ꯑꯁꯣꯝꯗꯅ ꯖꯣꯏꯒ ꯗꯣꯛꯇꯔꯒ ꯋꯥꯔꯤ ꯁꯥꯟꯅꯔꯤ꯫ "ꯗꯣꯛꯇꯔ, ꯑꯩꯒꯤ ꯏꯆꯥꯒꯤ ꯑꯅꯥꯕꯁꯤꯕꯨ?" "ꯄꯥꯕꯨꯡ, ꯑꯉꯥꯡꯒꯤ ꯑꯅꯥꯕꯁꯦ ꯀꯩꯁꯨ ꯊꯣꯏꯗꯣꯛꯄ ꯑꯔꯨꯕ ꯑꯅꯥꯕꯕꯨꯗꯤ ꯅꯠꯇꯦꯗ꯫ ꯑꯗꯣ ꯃꯥꯒꯤ ꯃꯁꯥꯁꯦ ꯈꯔ ꯁꯣꯜꯂꯦ꯫ ꯑꯗꯨꯅ ꯚꯤꯇꯥꯃꯤꯟ ꯈꯔ ꯀꯥꯞꯄꯒ ꯄꯤꯊꯛꯄꯒ ꯇꯧꯁꯤ꯫ ꯑꯩ ꯍꯤꯗꯥꯛ ꯈꯔ ꯏꯖꯒꯦ꯫ ꯑꯗꯨꯒ ꯄꯥꯕꯨꯡ, ꯃꯍꯥꯛꯁꯦ ꯅꯨꯡꯉꯥꯏꯇꯕ ꯋꯥꯈꯜ ꯌꯥꯝꯅ ꯈꯜꯍꯟꯕꯤꯒꯅꯨꯀꯣ꯫ ꯅꯨꯡꯉꯥꯏꯅ ꯍꯔꯥꯎ ꯍꯔꯥꯎꯅ ꯊꯝꯕꯤꯌꯨ꯫ ꯗꯣꯛꯇꯔꯅ ꯍꯥꯏꯕꯤꯔꯤꯕꯁꯤꯕꯨ ꯄꯥꯈꯠꯄꯤꯒꯅꯨ ꯄꯥꯕꯨꯡ꯫ ꯃꯥꯅ ꯋꯥꯈꯜ ꯅꯨꯡꯉꯥꯏꯇ꯭ꯔꯗꯤ ꯃꯁꯥꯁꯦ ꯁꯣꯟꯊꯔꯛꯇꯨꯅ ꯋꯥꯟꯊꯕ ꯌꯥꯎꯔꯛꯀꯅꯤ꯫ ꯑꯗꯨꯗꯒꯤ ꯑꯇꯣꯞꯄ ꯂꯥꯏꯅꯥ ꯂꯥꯏꯌꯣꯡ ꯀꯌꯥ ꯑꯃ ꯂꯥꯛꯄ ꯌꯥꯏ ꯍꯥꯏꯅ ꯑꯗꯨꯅ ꯆꯦꯛꯁꯤꯟꯕꯤꯌꯨ ꯍꯥꯏꯖꯕꯅꯤ ꯄꯥꯕꯨꯡ꯫ ꯑꯣ, ꯍꯣꯏ ꯍꯣꯏ, ꯐꯅꯤ ꯗꯣꯛꯇꯔ꯫ ꯄꯥꯕꯨꯡ, ꯑꯩꯅ ꯏꯖꯔꯤꯕ ꯍꯤꯗꯥꯛꯁꯤꯡꯁꯦ ꯐꯖꯅ ꯆꯥꯡ ꯅꯥꯏꯅ ꯄꯤꯖꯕꯤꯔꯣ꯫ ꯀꯩꯁꯨ ꯇꯧꯔꯣꯏꯗ, ꯀꯥ ꯍꯦꯟꯅ ꯈꯟꯖꯤꯟꯕꯤꯒꯅꯨ ꯄꯥꯕꯨꯡ꯫ ꯌꯥꯝ ꯅꯨꯡꯉꯥꯏꯖꯔꯦ, ꯊꯥꯒꯠꯆꯔꯤ ꯗꯣꯛꯇꯔ꯫ ꯑꯗꯨꯗꯤ ꯑꯩ ꯑꯃꯨꯛ ꯊꯣꯛꯆꯔꯨꯈꯤꯒꯦ꯫ ꯐꯅꯤ ꯐꯅꯤ ꯄꯥꯕꯨꯡ꯫ ꯑꯁꯨꯝꯅ ꯖꯣꯏ ꯃꯆꯥꯒꯤ ꯃꯅꯥꯛꯇ ꯂꯥꯛꯇꯨꯅ ꯆꯪꯂꯛꯏ꯫ ꯉꯥꯟꯕ ꯐꯝꯃꯒ ꯅꯨꯡꯁꯤꯒ ꯃꯃꯥꯒ ꯃꯈꯣꯏ ꯑꯍꯨꯝ ꯄꯨꯟꯅ ꯋꯥꯔꯤ ꯁꯥꯟꯅꯗꯨꯅ ꯂꯩꯔꯝꯕꯗꯨ ꯎꯔꯝꯃꯤ꯫ ꯃꯗꯨꯗ ꯖꯣꯏꯅ, "ꯏꯕꯨꯡꯉꯣ, ꯅꯪꯁꯨ ꯂꯩꯔꯝꯃꯤꯗꯅ꯫ ꯀꯔꯤ ꯀꯔꯤ ꯆꯥꯔꯒꯦ ꯅꯪꯕꯣ?" "ꯑꯆꯥꯄꯣꯠ ꯀꯩꯀꯥ ꯃꯌꯥꯝ ꯆꯥꯔꯦ ꯕꯕꯥ꯫ ꯑꯗꯣ ꯑꯩ ꯑꯃꯨꯛ ꯆꯠꯅꯕ ꯇꯧꯔꯒꯦ꯫" "ꯍꯣꯏ ꯍꯣꯏ, ꯐꯔꯦ꯫ ꯏꯄꯥ ꯊꯤꯟꯗꯣꯛꯀꯦ꯫ ꯅꯨꯡꯁꯤ, ꯑꯩ ꯑꯃꯨꯛ ꯆꯠꯂꯨꯈꯤꯒꯦꯀꯣ꯫ ꯑꯗꯣ ꯅꯪ ꯌꯥꯝ ꯊꯨꯅ ꯅꯥꯕ ꯐꯔꯣꯀꯣ꯫" "ꯃꯃꯥ, ꯑꯩ ꯆꯠꯂꯨꯈꯤꯒꯦ꯫" "ꯍꯣꯏ ꯍꯣꯏ, ꯐꯖꯅ ꯆꯠꯂꯨꯀꯣ꯫" ꯉꯥꯟꯕ ꯖꯣꯏꯒ ꯋꯥꯔꯤ ꯁꯥꯗꯨꯅ ꯊꯣꯛꯃꯤꯟꯅꯔꯛꯏ꯫ ꯗꯣꯛꯇꯔꯅ ꯍꯥꯏꯔꯛꯄ ꯄꯨꯝꯕ ꯉꯥꯟꯕꯗ ꯍꯥꯏꯔꯝꯃꯤ꯫ ꯑꯁꯨꯝꯅ ꯋꯥꯔꯤ ꯁꯥꯟꯅꯔꯕ ꯃꯇꯨꯡꯗ ꯉꯥꯟꯕ ꯃꯌꯨꯝꯗ ꯍꯟꯈꯤ꯫ ꯖꯣꯏꯁꯨ ꯃꯆꯥꯒꯤ ꯃꯅꯥꯛꯇ ꯆꯪꯂꯛꯏ꯫ ꯉꯥꯟꯕꯒ ꯃꯆꯥꯅꯨꯄꯤꯒ ꯅꯨꯡꯁꯤꯅꯩ ꯍꯥꯏꯕꯁꯤ ꯖꯣꯏꯅ ꯈꯪꯂꯝꯃꯤ꯫ ꯑꯁꯨꯝꯅ ꯍꯣꯁꯄꯤꯇꯥꯜꯗ ꯍꯞꯇꯥ ꯑꯃ ꯂꯩꯔꯕ ꯃꯇꯨꯡꯗ ꯃꯁꯥ ꯈꯔ ꯐꯒꯠꯂꯛꯄꯗꯒꯤ ꯃꯌꯨꯝꯗ ꯍꯜꯂꯛꯂꯝꯃꯤ꯫ ꯃꯇꯝꯅ ꯑꯁꯨꯝ ꯍꯧꯈꯤꯕꯅ ꯊꯥ ꯑꯃ ꯍꯧꯈ꯭ꯔꯕ ꯃꯇꯨꯡꯗ ꯀꯣꯂꯦꯖꯀꯤ ꯑꯦꯛꯖꯥꯝ ꯃꯇꯝ ꯌꯧꯁꯤꯜꯂꯛꯇꯨꯅ ꯑꯦꯛꯖꯥꯝ ꯊꯥꯔꯝꯃꯤ꯫ ꯑꯗꯨꯒ ꯑꯦꯛꯖꯥꯝ ꯂꯣꯏꯕ ꯅꯨꯃꯤꯠꯇ ꯉꯥꯟꯕ ꯑꯃꯗꯤ ꯅꯨꯡꯁꯤ ꯂꯩꯀꯣꯜ ꯑꯃꯗ ꯎꯅꯔꯝꯃꯤ꯫ "ꯅꯨꯡꯁꯤ꯫" "ꯀꯩ ꯍꯥꯏꯒꯦ ꯗꯥ?" "ꯑꯦ, ꯀꯔꯤ ꯍꯥꯏꯕ ꯍꯧꯖꯤꯛꯀꯤꯗꯣ?" "ꯀꯩ ꯍꯥꯏꯒꯦ ꯍꯥꯏꯕ?" "ꯑꯗꯨ ꯅꯠꯇꯕ ꯑꯃ ꯍꯥꯏꯗꯨꯗꯤ꯫" "ꯑꯩꯕꯨ ꯀꯔꯤ ꯀꯔꯤ ꯍꯥꯏꯈ꯭ꯔꯒꯦ? ꯀꯩꯁꯨ ꯍꯥꯏꯗꯦꯅ꯫" "ꯅꯪ ꯍꯧꯖꯤꯛꯇ ꯗꯥ ꯍꯥꯏꯈ꯭ꯔꯤꯗꯨꯗꯤ꯫ ꯃꯤꯡ ꯀꯧꯔꯝꯗꯥꯏꯅꯦ꯫ ꯀꯔꯝ ꯀꯥꯟꯗꯒꯤ ꯁꯦꯝꯗꯣꯛꯈ꯭ꯔꯤꯅꯣ?" "ꯑꯁ, ꯑꯁꯤꯕꯨ ꯋꯥꯅꯤꯅ꯫ ꯍꯧꯖꯤꯛꯇꯒꯤ ꯁꯦꯝꯗꯣꯛꯏꯅꯤ ꯀꯩꯅꯣ꯫" "ꯑꯣ, ꯑꯗꯨꯗꯤ ꯑꯝꯇ ꯀꯧꯔꯛꯎꯅꯦ꯫" "ꯑꯁ, ꯇꯜꯂꯦ ꯑꯗꯨꯗꯤ, ꯏꯀꯥꯏꯖꯩ꯫" "ꯑꯣ, ꯅꯨꯡꯁꯤꯗꯕꯅꯤꯅ ꯀꯧꯅꯤꯡꯗꯕ ꯅꯠꯇ꯭ꯔꯣ? ꯌꯥꯔꯦ ꯌꯥꯔꯦ, ꯆꯠꯂꯁꯤ ꯂꯥꯛꯑꯣ꯫" ꯃꯗꯨ ꯍꯥꯏꯅ ꯉꯥꯟꯕꯅ ꯆꯠꯀꯦ ꯇꯧꯏ꯫ ꯃꯗꯨꯗ ꯅꯨꯡꯁꯤꯅ ꯉꯥꯟꯕꯒꯤ ꯈꯨꯗꯥꯡ ꯇꯥꯞ ꯐꯥꯔꯒ, "ꯗꯥ, ꯁꯥꯎꯔꯅꯣꯕ꯫ ꯁꯦꯕ, ꯑꯩ ꯂꯥꯟꯖꯔꯦꯕ꯫ ꯀꯧꯔꯒꯦꯕꯁꯦ꯫" "ꯐꯔꯦ, ꯑꯗꯨꯗꯤ ꯀꯧꯔꯣ, ꯑꯩ ꯇꯥꯒꯦꯕ ꯑꯝꯇ꯫" "ꯗꯥ, ꯍꯣ ꯗꯗꯥ꯫" "ꯑꯌꯥ, ꯌꯥꯝ ꯅꯨꯡꯁꯤꯌꯦ꯫ ꯑꯁ, ꯀꯃꯥꯏ ꯇꯧꯅꯤ ꯑꯩꯗꯤ? ꯈꯨꯅꯨꯡꯁꯤꯗꯨ ꯂꯩꯇ꯭ꯔꯦ꯫" "ꯌꯥꯝ ꯅꯨꯡꯁꯤꯔꯝꯃꯅꯤ꯫" "ꯅꯨꯡꯁꯤꯅ, ꯑꯩꯒꯤ ꯅꯨꯄꯤ ꯑꯣꯏꯗꯣꯏꯅꯤꯅ ꯌꯥꯝ ꯅꯨꯡꯁꯤꯖꯕꯗꯣ ꯑꯩꯗꯤ꯫" "ꯑꯌꯥ, ꯃꯃꯥꯏꯁꯦ ꯀꯩꯝꯇ ꯏꯀꯥꯏꯗꯕ ꯃꯥꯜꯂꯦ꯫" "ꯏꯁ, ꯏꯀꯥꯏꯕꯤꯗꯦ ꯑꯩꯈꯣꯏꯗꯤ꯫ ꯅꯨꯡꯁꯤ ꯍꯥꯏꯖꯕꯕꯨ ꯀꯩꯒꯤ ꯏꯀꯥꯏꯗꯣꯏꯅꯣ? ꯏꯀꯥꯏꯐꯝ ꯊꯣꯛꯇꯦ꯫ ꯑꯩꯅꯁꯨ ꯑꯗꯨꯝ ꯂꯧꯗꯧ ꯂꯩꯔꯁꯨ꯫" "ꯀꯣꯂꯦꯖꯁꯨ ꯂꯣꯏꯒꯗꯕ ꯆꯍꯤ 2 ꯋꯥꯠꯂꯤꯀꯣ꯫ ꯑꯗꯨꯗ ꯉꯁꯤ ꯑꯦꯛꯖꯥꯝ ꯅꯨꯡꯉꯥꯏꯕ꯭ꯔꯣ?" "ꯌꯥꯝ ꯅꯨꯡꯉꯥꯏ꯫ ꯅꯪꯒꯤ ꯋꯥꯈꯜ ꯈꯜꯂꯒ ꯏꯕꯅꯤꯅ ꯌꯥꯝ ꯅꯨꯡꯉꯥꯏꯖꯥꯠꯅꯤ꯫ ꯑꯗꯣ ꯅꯪꯗꯤ ꯀꯃꯥꯏ ꯇꯧꯔꯝꯒꯦ? ꯅꯨꯡꯉꯥꯏꯕ꯭ꯔꯣ? ꯂꯣꯏꯅ ꯏꯔꯝꯕ꯭ꯔꯣ?" "ꯑꯩꯒꯤ ꯋꯥꯈꯜ ꯈꯜꯂꯒ ꯑꯦꯛꯖꯥꯝꯗꯣ ꯊꯥꯔꯗꯤ ꯐꯖꯅ ꯅꯨꯡꯉꯥꯏꯔꯝꯃꯅꯤ꯫ ꯑꯩꯕꯨꯗꯤ ꯅꯨꯡꯉꯥꯏꯌꯦ, ꯂꯣꯏꯅ ꯏꯔꯝꯃꯦ꯫ ꯀꯣꯏꯁꯟ ꯄꯦꯄꯔ, ꯑꯟꯁꯔ ꯄꯦꯄꯔ, ꯅꯪꯒꯤ ꯅꯪ ꯉꯥꯛꯇ꯫ ꯑꯗꯨꯗꯕꯨ ꯀꯃꯥꯏ ꯅꯨꯡꯉꯥꯏꯔꯣꯏꯗꯣꯏꯅꯣ?" "ꯌꯥꯝ ꯅꯨꯡꯉꯥꯏꯔꯝꯃꯅꯤ ꯑꯗꯨꯗꯤ꯫ ꯐꯔꯦꯁꯦ ꯑꯗꯣ, ꯗꯗꯥ, ꯊꯦꯡꯉꯦ, ꯌꯨꯝꯗ ꯍꯜꯂꯁꯤ꯫ ꯁꯤꯗꯒꯤꯗꯤ ꯃꯇꯝ ꯈꯔꯗꯤ ꯇꯣꯏꯅ ꯎꯅꯕꯁꯨ ꯐꯪꯂꯔꯣꯏꯀꯣ꯫ ꯅꯨꯡꯇꯤꯒꯤ ꯀꯣꯂꯦꯖꯇ ꯊꯦꯡꯅꯕꯗꯨꯁꯨ ꯊꯦꯡꯅꯔꯔꯣꯏ꯫" "ꯏꯁ, ꯅꯨꯡꯇꯤꯒꯤ ꯐꯣꯟꯗ ꯋꯥꯔꯤ ꯁꯥꯟꯅꯗꯣꯏꯁꯤꯗꯤ꯫ ꯑꯗꯣ, ꯑꯩꯅ ꯅꯪ ꯎꯅꯤꯡꯂꯛꯑꯗꯤ ꯑꯩꯗꯤ ꯍꯦꯛꯇ ꯂꯥꯛꯀꯅꯤꯀꯣ ꯅꯣꯏꯗ꯫" "ꯑꯦ, ꯀꯌꯥꯗ ꯉꯝꯃꯤꯅꯣ ꯌꯦꯡꯉꯨꯅꯦ꯫ ꯃꯃꯥꯏꯁꯦ ꯌꯥꯝ ꯀꯜꯂꯦ, ꯏꯀꯥꯏꯗ ꯃꯥꯜꯂꯦ꯫" "ꯀꯩꯒꯤ ꯏꯀꯥꯏꯗꯣꯏꯅꯣ, ꯅꯨꯡꯁꯤꯕꯤꯒꯤ ꯃꯅꯥꯛꯇ ꯂꯥꯛꯄꯕꯣ?" "ꯕꯕꯥꯅ ꯀꯩꯗꯧꯕ ꯂꯥꯛꯏꯅꯣ ꯍꯪꯂꯛꯑꯗꯤ ꯐꯖꯔꯅꯤ꯫" "ꯑꯗꯨ ꯑꯣꯏꯔꯒꯅ, ꯕꯕꯥ, ꯅꯨꯡꯁꯤꯁꯦ ꯑꯩꯈꯣꯏꯗ ꯄꯨꯔꯒꯦꯅ ꯂꯧꯕ ꯂꯥꯛꯏꯅꯦ ꯍꯥꯏꯔ ꯂꯣꯏꯔꯦ ꯀꯩꯅꯣ꯫" "ꯑꯗꯨꯗꯩꯗꯤ ꯕꯕꯥꯅ ꯆꯩꯇꯨ ꯄꯥꯏꯔꯒ ꯃꯥꯏ ꯇꯥꯟꯅꯖꯔꯅꯤ꯫" "ꯑꯗꯨ ꯑꯣꯏꯗꯤ ꯇꯥꯟꯅꯗ꯭ꯔꯤꯉꯩꯗ, ꯕꯕꯥ, ꯅꯨꯡꯁꯤꯒ ꯄꯨꯟꯅ ꯆꯦꯟꯃꯤꯟꯅꯒꯦ, ꯑꯗꯨꯒ ꯑꯣꯏꯅ ꯇꯥꯟꯅꯕꯤꯌꯣꯅ ꯍꯦꯛ ꯍꯥꯏꯔ ꯂꯣꯏꯔꯦ꯫" "ꯉꯝꯖꯔꯔꯣꯏ ꯑꯩ ꯆꯦꯟꯕꯒ ꯑꯝꯇ꯫ ꯑꯗꯣ ꯐꯔꯦꯁꯦ ꯗꯗꯥ, ꯊꯦꯡꯉꯦ, ꯌꯨꯝ ꯍꯟꯅꯕ ꯇꯧꯔꯁꯦ꯫" "ꯍꯣꯏꯅꯦ, ꯐꯔꯦꯅꯦ, ꯍꯜꯂꯁꯤ ꯂꯥꯛꯑꯣ꯫" ꯑꯁꯨꯝꯅ ꯃꯈꯣꯏ ꯑꯅꯤ ꯃꯌꯨꯝꯗ ꯍꯟꯈꯤ꯫ ꯃꯔꯛ ꯃꯔꯛꯇ ꯃꯈꯣꯏ ꯑꯅꯤ ꯐꯣꯟꯗ ꯋꯥꯔꯤ ꯁꯥꯟꯅꯈꯤ꯫ ꯃꯇꯝꯅ ꯑꯁꯨꯝ ꯑꯁꯨꯝ ꯍꯧꯈꯤ꯫ ꯀꯣꯂꯦꯖ ꯂꯥꯏꯐꯁꯨ ꯂꯣꯏꯈꯤ꯫ ꯃꯗꯨꯒꯤ ꯃꯇꯨꯡ ꯆꯍꯤ 2 ꯂꯩꯔꯒ ꯅꯣꯡꯃ ꯃꯈꯣꯏ ꯑꯅꯤ ꯂꯩꯀꯣꯜ ꯑꯃꯗ ꯀꯣꯏꯕ ꯂꯥꯛꯂꯝꯃꯤ꯫ "ꯅꯨꯡꯁꯤ꯫" "ꯍꯥꯎ꯫" "ꯑꯦ, ꯍꯥꯎ ꯀꯥꯏꯅꯒ ꯍꯥꯏꯅꯤ?" "ꯍꯥꯎ ꯍꯥꯏꯗ꯭ꯔꯗꯤ ꯀꯩ ꯍꯥꯏꯌꯣ ꯍꯥꯏꯅꯣ?" "ꯑꯌꯣ, ꯀꯩ ꯍꯥꯏꯌꯣ ꯍꯥꯏꯅꯣ ꯀꯥꯏꯅꯒ ꯍꯥꯏꯅꯤ?" "ꯀꯩ ꯍꯥꯏꯌꯣ ꯍꯥꯏꯅꯣ ꯍꯥꯏꯔꯛꯑꯣ꯫" "ꯑꯗꯨꯕꯨꯔꯣ, ꯀꯩ ꯍꯥꯏꯒꯦ ꯗꯗꯥ ꯍꯥꯏꯗꯧꯕ, ꯈꯪꯂꯕ꯭ꯔꯥ?" "ꯏꯁ, ꯑꯗꯨꯔꯣ ꯍꯥꯏꯁꯦ? ꯂꯣꯏꯔꯦ꯫ ꯍꯥꯏꯔꯛꯑꯣꯁꯦ ꯅꯨꯡꯁꯤ꯫ ꯅꯨꯡꯁꯤꯕꯤ, ꯍꯥꯏꯔꯛꯑꯣ꯫ ꯀꯩ ꯍꯥꯏꯒꯦ ꯗꯗꯥ? ꯌꯥꯔꯕꯣ? ꯎꯝ, ꯌꯥꯔꯦ꯫ ꯑꯗꯨꯃꯥꯏ ꯈꯨꯝꯃꯣꯕ꯫ ꯑꯗꯣ ꯍꯌꯦꯡꯋꯥꯏ ꯂꯨꯍꯣꯡꯂꯒ ꯅꯪ ꯑꯩꯉꯣꯟꯗ ꯀꯩ ꯀꯧꯗꯣꯏꯅꯣ? ꯈꯪꯗꯦꯕꯣ, ꯀꯩ ꯀꯧ ꯍꯥꯏꯅꯣ? ꯑꯇꯩ ꯑꯇꯣꯞꯄ ꯑꯃꯨꯛ ꯀꯧꯗ꯭ꯔꯁꯨ ꯗꯗꯥ ꯑꯗꯨꯝ ꯀꯧꯔꯣꯗ꯫ ꯑꯗꯨꯅ ꯍꯦꯟꯅ ꯅꯨꯡꯁꯤꯌꯦꯕ꯫ ꯍꯣꯏ ꯗꯗꯥ꯫ ꯑꯌꯥ, ꯌꯥꯝ ꯅꯨꯡꯁꯤꯌꯦ꯫ ꯑꯃꯨꯛꯀ ꯍꯥꯏꯔꯛꯎꯅꯦ꯫ ꯇꯜꯂꯦ, ꯊꯦꯡꯉꯦ, ꯆꯠꯂꯁꯤ ꯂꯥꯛꯑꯣ꯫ ꯑꯗꯨꯗꯤ ꯅꯨꯡꯁꯤꯅ ꯗꯗꯥ ꯑꯝꯇ ꯀꯧꯔꯛꯑꯣ, ꯑꯗꯨꯒ ꯆꯠꯂꯁꯦꯕ꯫ ꯑꯁ, ꯊꯦꯡꯉꯦ ꯍꯥꯏꯔꯒ ꯆꯠꯂꯁꯦꯕ꯫ ꯗꯗꯥ ꯀꯧꯗ꯭ꯔꯤꯐꯥꯎ ꯆꯠꯂꯣꯏ ꯑꯩꯗꯤ꯫ ꯗꯗꯥ, ꯆꯠꯂꯁꯦ ꯍꯥꯏꯕ꯫ ꯁꯦꯕ, ꯊꯦꯡꯉꯦꯕ, ꯆꯠꯂꯁꯤ ꯂꯥꯛꯑꯣ꯫ ꯌꯥꯝ ꯅꯨꯡꯁꯤꯌꯦ꯫ ꯍꯣꯏ, ꯍꯣꯏ, ꯆꯠꯂꯁꯦ꯫ ꯑꯁꯨꯝꯅ ꯃꯈꯣꯏ ꯑꯅꯤ ꯌꯨꯝꯗ ꯍꯟꯈꯤꯔꯝꯃꯤ꯫ ꯉꯥꯟꯕ IAS exam ꯊꯥꯔꯒ ꯔꯤꯖꯜ ꯉꯥꯏꯗꯨꯅ ꯂꯩꯔꯤꯕꯅꯤ꯫ ꯑꯁꯣꯝꯗꯅ ꯅꯨꯡꯁꯤ ꯕꯦꯡꯛ ꯑꯃꯒꯤ ꯃꯦꯅꯦꯖꯔ ꯑꯣꯏꯅꯕꯒꯤꯗꯃꯛꯇ ꯊꯕꯛ ꯍꯥꯏꯅꯗꯨꯅ ꯖꯣꯏꯟ ꯇꯧꯅꯕꯒꯤ ꯅꯨꯃꯤꯠ ꯂꯦꯞꯇꯨꯅ ꯂꯩꯔꯝꯃꯤ꯫ ꯄꯥꯎ ꯑꯁꯤ ꯅꯨꯡꯁꯤꯅ ꯍꯥꯏꯒꯦ ꯍꯥꯏꯗꯨꯅ ꯉꯥꯟꯕꯗ ꯀꯣꯜ ꯇꯧꯔꯛꯂꯝꯃꯤ꯫ ꯍꯜꯂꯣ, ꯗꯗꯥ꯫ ꯍꯥꯎ, ꯀꯩ ꯍꯥꯏꯒꯦ? ꯀꯩ ꯂꯩꯔꯒꯦ ꯅꯪꯕꯣ? ꯑꯗꯨꯕꯨꯔꯣ, ꯅꯨꯡꯉꯥꯏꯕ ꯄꯥꯎ ꯑꯃ ꯇꯝꯕꯤꯒꯦꯕ꯫ ꯀꯩ ꯄꯥꯎꯅꯣ? ꯍꯥꯏꯌꯣ, ꯑꯩ ꯌꯥꯝ ꯇꯥꯅꯤꯡꯉꯦꯕ꯫ ꯏꯁ, ꯅꯪꯉꯔꯣꯏꯗꯧꯕꯗꯧꯅꯒ ꯇꯧꯔꯗꯅ꯫ ꯑꯗꯨꯕꯨꯔꯣ, ꯑꯩꯒꯤꯅꯦ, ꯊꯕꯛꯀꯤ ꯖꯣꯏꯟ ꯇꯧꯅꯕꯒꯤ ꯅꯨꯃꯤꯠ ꯍꯥꯏꯔꯛꯑꯦ꯫ ꯑꯗꯣ ꯗꯗꯥꯒ ꯆꯠꯃꯤꯟꯅꯔꯨꯁꯤꯀꯣ, ꯖꯣꯏꯟ ꯇꯧꯕꯗꯣ꯫ ꯑꯌꯥ, ꯌꯥꯝ ꯅꯨꯡꯉꯥꯏꯕ ꯄꯥꯎꯅꯦ ꯑꯗꯨꯗꯤ꯫ ꯑꯗꯣ ꯅꯪ ꯅꯍꯥꯟꯈꯩ ꯑꯩꯉꯣꯟꯗ ꯍꯥꯏꯗ꯭ꯔꯤꯗꯤ ꯀꯩꯒꯤ? ꯗꯗꯥꯗ ꯁꯔꯄ꯭ꯔꯥꯏꯖ ꯇꯧꯒꯦ ꯇꯧꯕ꯫ ꯑꯗꯣ ꯆꯠꯃꯤꯟꯅꯔꯨꯁꯤꯀꯣ꯫ ꯍꯣꯏꯅꯦ, ꯍꯣꯏꯅꯦ, ꯆꯠꯂꯨꯁꯤꯅꯦ꯫ ꯑꯁꯨꯝꯅ ꯃꯈꯣꯏ ꯑꯅꯤ ꯋꯥꯔꯤ ꯁꯥꯟꯅꯔꯤꯉꯩꯗ ꯉꯥꯟꯕꯒꯤ ꯃꯃꯥ ꯊꯣꯏꯕꯤꯅ ꯉꯥꯟꯕꯕꯨ ꯀꯧꯔꯛꯂꯝꯃꯤ꯫ "ꯏꯕꯨꯡꯉꯣ, ꯏꯕꯨꯡꯉꯣ, ꯇꯥꯕ꯭ꯔꯣ ꯅꯪꯕꯣ?" ꯃꯗꯨ ꯀꯧꯗꯨꯅ ꯃꯆꯥꯒꯤ ꯀꯥꯗ ꯆꯪꯂꯛꯏ꯫ "ꯀꯩ ꯍꯥꯏꯒꯦ ꯃꯃꯥ? ꯑꯗꯨ ꯀꯟꯅ ꯀꯧꯔꯤꯗꯨꯕꯨ ꯀꯩꯗꯧꯔꯒꯦ?" "ꯑꯗꯨꯕꯨꯔꯣ, ꯅꯪꯅ ꯊꯥꯈꯤꯕ ꯑꯦꯛꯖꯥꯝꯗꯣ ꯅꯪ ꯈꯜꯂꯦ ꯍꯥꯏꯔꯤꯅꯦ꯫" "ꯀꯅꯥꯅ ꯍꯥꯏꯅꯣ ꯃꯃꯥ? ꯆꯨꯝꯃꯕꯣ? ꯑꯁꯦꯡꯕꯩꯔꯣ?" "ꯎꯝ, ꯍꯣꯏꯅꯦ, ꯆꯨꯝꯃꯤꯅꯦ꯫ ꯅꯣꯏ ꯃꯥꯃꯣꯅ ꯍꯧꯖꯤꯛꯇ ꯀꯣꯜ ꯇꯧꯔꯛꯂꯒ ꯍꯥꯏꯔꯛꯄꯅꯤꯅꯦ꯫" "ꯑꯌꯥ, ꯃꯃꯥ, ꯌꯥꯝ ꯍꯔꯥꯎꯋꯦ ꯑꯗꯨꯗꯤ꯫ ꯀꯃꯥꯏ ꯇꯧꯅꯤ?" ꯁꯣꯝꯗꯅ ꯐꯣꯟꯗꯨꯗ ꯅꯨꯡꯁꯤꯅ ꯉꯥꯟꯕꯒ ꯃꯃꯥꯒꯅ ꯁꯥꯟꯅꯔꯤꯕ ꯋꯥꯔꯤꯁꯤꯡꯗꯣ ꯇꯥꯔꯤꯕꯅꯤ꯫ ꯑꯗꯨꯕꯨ ꯀꯔꯤꯅꯣ ꯍꯥꯏꯕꯗꯤ ꯈꯪꯕ ꯉꯝꯂꯝꯗꯦ꯫ ꯏꯉꯥꯎ ꯉꯥꯎꯔꯝꯃꯤ꯫ "ꯑꯦ, ꯀꯥꯎꯋꯦ꯫ ꯃꯃꯥ, ꯌꯥꯔꯦ ꯆꯣ, ꯅꯪ ꯊꯣꯛꯈ꯭ꯔꯣ꯫ ꯑꯩ ꯅꯨꯡꯁꯤꯒ ꯋꯥꯔꯤ ꯁꯥꯟꯅꯔꯤꯑꯕ꯫ ꯆꯠꯂꯣꯕ ꯃꯃꯥ, ꯊꯣꯛꯈ꯭ꯔꯣꯕ꯫" "ꯐꯔꯦ, ꯐꯔꯦ, ꯏꯃꯥ ꯊꯣꯛꯈ꯭ꯔꯒꯦ꯫ ꯑꯗꯣ ꯏꯃꯧꯗꯣ ꯄꯨꯁꯤꯜꯂꯛꯑꯣꯗꯅ꯫ ꯏꯃꯧꯅꯒ ꯊꯣꯡꯕ ꯆꯥꯛꯇꯣ ꯆꯥꯅꯤꯡꯉꯦꯅꯦ ꯑꯩꯗꯤ꯫" "ꯍꯣꯏꯕ, ꯌꯥꯔꯦꯕ, ꯆꯠꯂꯣꯕ ꯃꯃꯥ, ꯄꯨꯔꯛꯑꯗꯣꯏꯅꯦꯕ꯫ ꯑꯩꯅ ꯊꯕꯛ ꯍꯦꯛ ꯇꯧꯕꯒ ꯂꯧꯕ ꯆꯠꯂꯗꯣꯏꯅꯦꯕ꯫" "ꯐꯔꯦ ꯐꯔꯦ, ꯋꯥꯔꯤꯗꯣ ꯐꯖꯅ ꯁꯥꯟꯅꯖꯔꯣ꯫ ꯑꯗꯣ ꯏꯃꯧꯗꯣ ꯍꯣꯔꯦꯟ ꯏꯃꯥꯒ ꯋꯥꯔꯤ ꯑꯃꯇ ꯁꯥꯟꯅꯒꯦꯀꯣ꯫" "ꯍꯣꯏꯕ, ꯁꯥꯟꯅꯧꯑꯣꯕ꯫ ꯑꯗꯣ ꯃꯃꯥ, ꯅꯪ ꯊꯣꯛꯑꯣꯕ꯫" "ꯍꯣꯏ ꯍꯣꯏ, ꯁꯥꯟꯅꯔꯣ ꯁꯥꯟꯅꯔꯣ, ꯃꯃꯥ ꯊꯣꯛꯑꯒꯦ꯫" ꯃꯃꯥꯁꯨ ꯊꯣꯛꯈ꯭ꯔꯦ꯫ "ꯍꯜꯂꯣ, ꯇꯥꯔꯤꯕꯣ?" "ꯇꯥꯏꯌꯦ꯫ ꯗꯗꯥ, ꯃꯃꯥꯒ ꯗꯗꯥꯒ ꯁꯥꯟꯅꯔꯤ ꯋꯥꯔꯤꯗꯣ ꯀꯩ ꯋꯥꯔꯤꯅꯣ? ꯑꯩꯗꯤ ꯉꯥꯎꯔꯦꯗ, ꯃꯀꯣꯛ ꯃꯃꯩ ꯈꯪꯗꯗꯅ꯫" "ꯑꯗꯨꯕꯨꯔꯣ, ꯅꯪꯗꯣ ꯌꯥꯝ ꯊꯨꯅ ꯄꯨꯁꯤꯜꯂꯛꯑꯣ ꯍꯥꯏꯔꯤꯕ ꯃꯃꯥꯅ꯫" "ꯑꯁ, ꯑꯁꯦꯡꯕꯩꯔꯣ? ꯏꯀꯥꯏꯌꯦ꯫" "ꯏꯀꯥꯏꯒꯅꯣ, ꯄꯨꯁꯤꯜꯂꯗꯣꯏꯅꯦ꯫" "ꯑꯁ, ꯗꯥꯁꯤꯃ ꯏꯀꯥꯏꯗ ꯃꯥꯜꯂꯦ꯫ ꯑꯗꯣ ꯗꯥ, ꯀꯩ ꯋꯥꯅꯣꯕ?" "ꯑꯗꯨꯕꯨꯔꯣ, ꯑꯩꯅꯅꯦ IAS exam ꯊꯥꯕꯅꯦꯕ, ꯑꯗꯨꯗꯣ ꯈꯜꯂꯦꯅ ꯍꯥꯏꯕ, ꯑꯗꯨꯒꯤꯅꯦ꯫" "ꯑꯌꯥ, ꯌꯥꯝ ꯍꯔꯥꯎꯋꯦ ꯑꯗꯨꯗꯤ꯫ ꯑꯗꯣ ꯑꯩꯉꯣꯟꯗ ꯋꯥ ꯂꯣꯠꯂꯤꯅꯤꯅꯦ ꯅꯍꯥꯟꯈꯩ꯫" "ꯑꯗꯨꯗꯤ ꯏꯕꯥꯅꯤ ꯗ꯭ꯔꯣ ꯆꯠꯂꯦꯀꯣ?" "ꯆꯠꯅꯤ꯫" "ꯑꯗꯣ ꯅꯨꯡꯁꯤ, ꯋꯥ ꯑꯃ ꯍꯥꯏꯒꯦ꯫ ꯅꯪ ꯌꯥꯒꯗ꯭ꯔꯥ? ꯑꯩꯅꯗꯤ ꯌꯥꯔꯛꯀꯅꯤ ꯍꯥꯏꯅ ꯈꯜꯂꯤ꯫ ꯅꯪ ꯌꯥꯔꯛꯎꯀꯣ꯫" "ꯀꯩ ꯋꯥꯅꯣ ꯍꯥꯏꯌꯨꯅꯦ, ꯌꯥꯒꯦꯕ꯫ ꯑꯩꯕꯨ ꯗꯗꯥꯅ ꯍꯥꯏꯕꯗ ꯌꯥꯗꯕ ꯌꯥꯎꯈ꯭ꯔꯕꯣ? ꯁꯣꯏꯗꯅ ꯌꯥꯒꯦ꯫ ꯍꯥꯏꯔꯛꯑꯣ ꯀꯩ ꯋꯥꯅꯣ?" "ꯑꯩꯅ ꯊꯕꯛ ꯆꯪꯂꯕ ꯀꯥꯟꯗ ꯑꯩꯈꯣꯏ ꯃꯃꯥ ꯕꯕꯥꯍꯣꯏ ꯊꯥꯔꯛꯑꯒꯦꯀꯣ, ꯏꯕꯥꯅꯤ ꯂꯨꯍꯣꯡꯕꯒꯤ ꯋꯥ ꯂꯦꯞꯅꯅꯕ ꯀꯣ꯫" "ꯏꯁ, ꯌꯥꯝ ꯂꯨꯕ ꯋꯥꯒ ꯃꯥꯜꯂꯤ꯫ ꯑꯗꯨꯒ?" "ꯑꯗꯨꯒ ꯌꯥꯝ ꯂꯥꯏꯕ ꯑꯣꯏꯔꯝꯃꯦ ꯀꯥꯏꯗꯨꯔꯕ?" "ꯌꯥꯝ ꯐꯔꯦ, ꯅꯪ ꯌꯥꯔꯕ ꯅꯠꯇ꯭ꯔꯣ? ꯌꯥꯝ ꯅꯨꯡꯁꯤꯌꯦ ꯅꯪꯁꯦ꯫" "ꯌꯥꯔꯦ꯫ ꯑꯗꯣ ꯗꯥ, ꯑꯩ ꯊꯝꯃꯒꯦ꯫ ꯀꯣꯟꯅ ꯑꯃꯨꯛ ꯁꯥꯟꯅꯔꯁꯤꯀꯣ꯫" "ꯍꯣꯏ ꯍꯣꯏ, ꯐꯔꯦ ꯐꯔꯦ, ꯊꯝꯃꯣ ꯊꯝꯃꯣ꯫" ꯐꯣꯟ ꯊꯝꯂꯕ ꯃꯇꯨꯡ ꯅꯨꯡꯁꯤ ꯃꯃꯥꯅ ꯆꯥꯛ ꯆꯥꯁꯤ ꯂꯥꯛꯑꯣ ꯍꯥꯏꯅ ꯀꯧꯕ ꯆꯪꯂꯛꯏ꯫ ꯅꯨꯡꯁꯤ ꯐꯃꯨꯡꯗ ꯐꯝꯗꯨꯅ ꯂꯩꯔꯝꯃꯤ꯫ "ꯅꯨꯡꯁꯤ, ꯇꯥꯕ꯭ꯔꯣ ꯅꯪꯕꯣ? ꯆꯥꯛꯁꯦ ꯁꯥꯔꯤꯉꯩꯁꯤꯗ ꯆꯥꯊꯣꯛꯑꯁꯤ ꯂꯥꯛꯑꯣ꯫ ꯕꯕꯥꯁꯨ ꯅꯪꯕꯨ ꯉꯥꯏꯗꯨꯅ ꯂꯩꯍꯧꯔꯦ꯫" "ꯃꯃꯥ, ꯑꯩ ꯉꯁꯤꯗꯤ ꯏꯁꯥ ꯌꯥꯝ ꯅꯨꯡꯉꯥꯏꯇꯦ꯫ ꯑꯩ ꯆꯥꯛ ꯆꯥꯔꯔꯣꯏꯒꯦ꯫ ꯃꯃꯥꯍꯣꯏ ꯆꯥꯊꯣꯛꯎꯔꯣ꯫" "ꯈꯤꯇꯪ ꯑꯣꯏꯔꯁꯨ ꯆꯥꯊꯣꯛꯃꯤꯟꯅꯔꯁꯤ ꯂꯥꯛꯑꯣ꯫ ꯕꯕꯥꯁꯨ ꯅꯪꯕꯨ ꯉꯥꯏꯗꯨꯅ ꯂꯩꯍꯧꯔꯤ꯫ ꯅꯪꯅ ꯆꯥꯗ꯭ꯔꯕꯗꯤ ꯕꯕꯥꯁꯨ ꯃꯊ꯭ꯋꯥꯏ ꯌꯥꯝ ꯅꯨꯡꯉꯥꯏꯔꯔꯣꯏ꯫ ꯂꯥꯛꯑꯣ, ꯈꯔ ꯆꯥꯃꯤꯟꯅꯔꯨꯁꯤ ꯂꯥꯛꯑꯣ꯫" "ꯃꯃꯥ, ꯑꯩ ꯆꯥꯔꯔꯣꯏꯒꯦ꯫ ꯕꯕꯥꯗꯣ ꯃꯃꯥꯅ ꯐꯖꯅ ꯍꯥꯏꯕꯤꯔꯣꯕ꯫" "ꯍꯣꯏ ꯍꯣꯏ, ꯐꯔꯦ ꯐꯔꯦ, ꯑꯗꯨꯗꯤ ꯃꯃꯥꯍꯣꯏ ꯆꯥꯔꯨꯔꯒꯦꯀꯣ꯫" ꯃꯗꯨ ꯍꯥꯏꯔꯒ ꯃꯃꯥꯗꯣ ꯆꯠꯀꯦꯅ ꯇꯧꯕꯗ ꯅꯨꯡꯁꯤ ꯐꯃꯨꯡꯗ ꯐꯝꯂꯝꯕꯗꯒꯤ ꯋꯥꯟꯊꯈꯤ꯫ ꯃꯗꯨ ꯎꯕꯗ ꯃꯃꯥꯅ ꯄꯥꯈꯠꯇꯨꯅ, "ꯍꯩꯃꯥ, ꯃꯈꯣꯏ ꯄꯥꯕꯨꯡ, ꯏꯆꯥꯁꯦ ꯀꯩꯅꯣꯝꯃ ꯇꯧꯈ꯭ꯔꯦ, ꯁꯣꯝꯗ ꯑꯝꯇ ꯆꯪꯕꯤꯔꯛꯑꯣ꯫" ꯖꯣꯏ ꯄꯥꯈꯠꯇꯨꯅ ꯃꯆꯥꯒꯤ ꯀꯥꯗ ꯆꯪꯁꯤꯜꯂꯛꯏ꯫ "ꯏꯆꯥꯕꯨ ꯀꯩꯗꯧꯔꯒꯦꯅꯦ?" ꯃꯗꯨ ꯍꯥꯏꯅ ꯂꯋꯥꯏꯗ ꯏꯁꯤꯡ ꯊꯥꯗꯨꯅ ꯂꯥꯛꯅꯔꯒ ꯉꯥꯏꯍꯥꯛ ꯂꯩꯔꯕ ꯃꯇꯨꯡꯗ ꯅꯨꯡꯁꯤ ꯒ꯭ꯌꯥꯟ ꯈꯔ ꯂꯥꯛꯂꯝꯃꯤ꯫ ꯑꯗꯨꯗꯒꯤ ꯍꯣꯁꯄꯤꯇꯥꯜꯗ ꯌꯥꯝ ꯊꯨꯅ ꯄꯨꯈꯠꯂꯤ꯫ ꯃꯗꯨꯗ ꯗꯣꯛꯇꯔꯁꯤꯡꯅ ꯌꯥꯝꯅ ꯀꯨꯞꯅ ꯑꯃꯗꯤ ꯆꯦꯛꯁꯤꯟꯅ ꯌꯦꯡꯂꯝꯃꯤ꯫ ꯇꯧꯒꯗꯕ ꯇꯦꯁ ꯈꯨꯗꯤꯡꯃꯛ ꯇꯧꯗꯨꯅ ꯔꯤꯖꯜ ꯉꯥꯏꯔꯝꯃꯤ꯫ ꯉꯥꯏꯍꯥꯛ ꯂꯩꯔꯒ ꯅꯔꯁ ꯅꯨꯄꯤ ꯑꯃꯅ ꯗꯣꯛꯇꯔꯅ ꯂꯥꯛꯑꯣ ꯍꯥꯏ ꯍꯥꯏꯗꯨꯅ ꯀꯧꯔꯛꯂꯝꯃꯤ꯫ ꯖꯣꯏ ꯗꯣꯛꯇꯔꯒꯤ ꯃꯅꯥꯛꯇ ꯂꯥꯛꯇꯨꯅ ꯗꯣꯛꯇꯔꯒꯤ ꯀꯥꯗ ꯆꯪꯂꯛꯂꯝꯃꯤ꯫ "ꯗꯣꯛꯇꯔ, ꯑꯩ ꯑꯃꯨꯛꯇ ꯆꯪꯖꯔꯛꯀꯦꯕ꯫" "ꯌꯥꯅꯤ ꯄꯥꯕꯨꯡ, ꯆꯪꯕꯤꯔꯛꯑꯣ꯫" "ꯗꯣꯛꯇꯔ, ꯏꯆꯥꯒꯤ ꯑꯅꯥꯕꯁꯤꯕꯨ ꯀꯔꯤ ꯑꯣꯏꯕꯤꯔꯕꯅꯣ?" "ꯄꯥꯕꯨꯡ, ꯃꯥꯒꯤ ꯇꯧꯈ꯭ꯔꯤꯕ ꯇꯦꯁꯁꯤꯡꯗꯨꯒꯤ ꯔꯤꯖꯜ ꯐꯪꯂꯦ꯫ ꯑꯗꯣ ꯄꯥꯕꯨꯡ꯫" "ꯍꯥꯏꯕꯤꯌꯨ ꯗꯣꯛꯇꯔ, ꯆꯤꯡꯅꯗꯅ ꯍꯦꯛꯇ ꯍꯥꯏꯕꯤꯌꯨ꯫" "ꯄꯥꯕꯨꯡ, ꯔꯤꯖꯜꯁꯤꯗ ꯃꯥꯒꯤ ꯀꯤꯗꯅꯤ ꯑꯅꯤꯃꯛꯁꯦ ꯐꯦꯜ ꯑꯣꯏꯔꯦ ꯍꯥꯏꯅ ꯀꯟꯐꯥꯔꯝ ꯇꯧꯔꯦ꯫ ꯃꯁꯤ ꯗꯣꯅꯔ ꯂꯩꯔꯒꯗꯤ ꯌꯥꯝ ꯊꯨꯅ ꯑꯣꯄꯔꯦꯁꯟ ꯑꯃ ꯇꯧꯊꯣꯛꯄꯅ ꯐꯒꯅꯤ꯫ ꯑꯗꯨꯕꯨ ꯄꯥꯕꯨꯡ, ꯗꯣꯅꯔꯁꯦ ꯊꯤꯕꯗ ꯃꯇꯝ ꯈꯔꯗꯤ ꯆꯪꯒꯅꯤ꯫ ꯗꯣꯛꯇꯔꯅ ꯑꯩꯒꯤ ꯏꯆꯥꯒꯤ ꯄꯨꯟꯁꯤꯕꯨ ꯑꯃꯨꯛꯇ ꯀꯟꯕꯤꯌꯨ꯫ ꯗꯣꯅꯔ ꯊꯤꯕꯤꯌꯨ꯫ ꯃꯗꯨꯗ ꯆꯪꯒꯗꯕ ꯁꯦꯜ ꯄꯨꯝꯅꯃꯛ ꯑꯩ ꯂꯣꯏꯅ ꯄꯨꯊꯣꯛꯆꯒꯦ꯫ ꯑꯩꯒꯤ ꯏꯆꯥꯒꯤ ꯄꯨꯟꯁꯤꯕꯨ ꯑꯃꯨꯛꯇ ꯀꯟꯕꯤꯌꯨ ꯗꯣꯛꯇꯔ꯫" "ꯌꯥꯝ ꯍꯦꯟꯖꯤꯟꯅ ꯈꯟꯖꯤꯟꯕꯤꯒꯅꯨ ꯄꯥꯕꯨꯡ, ꯀꯔꯤꯁꯨ ꯇꯧꯔꯣꯏ꯫ ꯑꯩꯈꯣꯏ ꯃꯌꯥꯝ ꯂꯩꯔꯤꯁꯤꯗꯤ꯫ ꯑꯩꯈꯣꯏ ꯌꯥꯝꯅ ꯊꯨꯅ ꯗꯣꯅꯔ ꯐꯪꯅꯕ ꯍꯣꯠꯅꯖꯒꯦ꯫ ꯄꯥꯈꯠꯄꯤꯒꯅꯨ ꯄꯥꯕꯨꯡ꯫" "ꯐꯅꯤ ꯗꯣꯛꯇꯔ, ꯑꯗꯨꯗꯤ ꯑꯩ ꯑꯃꯨꯛ ꯊꯣꯛꯆꯔꯨꯈꯤꯒꯦ꯫" ꯃꯗꯨ ꯍꯥꯏꯔꯝꯂꯒ ꯊꯣꯛꯂꯛꯏ꯫ ꯃꯆꯥꯒꯤ ꯅꯥꯛꯇ ꯂꯥꯛꯏ꯫ ꯅꯨꯡꯁꯤ ꯗ꯭ꯔꯤꯞ ꯌꯥꯟꯗꯨꯅ ꯂꯩꯔꯤ꯫ ꯑꯉꯟꯕ ꯑꯌꯨꯛꯅꯤ꯫ ꯉꯥꯟꯕ ꯅꯨꯡꯁꯤꯗ ꯀꯣꯜ ꯇꯧꯔꯛꯏ, ꯑꯗꯨꯕꯨ ꯕꯤꯅꯥꯅ ꯄꯥꯏꯔꯛꯂꯝꯃꯤ꯫ "ꯍꯜꯂꯣ, ꯅꯨꯡꯁꯤ꯫" "ꯍꯜꯂꯣ, ꯏꯕꯨꯡꯉꯣ ꯉꯥꯟꯕꯔꯥ? ꯏꯃꯥꯅꯤ꯫ ꯅꯨꯡꯁꯤꯗꯣ ꯉꯔꯥꯡ ꯋꯥꯟꯊꯔꯛꯇꯅ ꯍꯣꯁꯄꯤꯇꯥꯜꯗ ꯄꯨꯈꯠꯂꯦ꯫ ꯍꯧꯖꯤꯛ ꯗ꯭ꯔꯤꯞ ꯌꯥꯜꯂꯒ ꯂꯩꯔꯤꯌꯦ꯫" "ꯏꯃꯥ, ꯀꯗꯥꯏ ꯍꯣꯁꯄꯤꯇꯥꯜꯗꯅꯣ? ꯑꯩ ꯂꯥꯛꯀꯦ꯫ ꯑꯗꯣ ꯅꯨꯡꯁꯤꯗꯤ ꯍꯧꯖꯤꯛꯇꯤ ꯀꯩꯁꯨ ꯊꯣꯏꯗꯣꯛꯄ ꯇꯧꯗ꯭ꯔꯕ ꯏꯃꯥ?" "ꯖꯦꯅꯤꯝꯁꯇꯅꯤ꯫ ꯍꯣꯏ, ꯍꯧꯖꯤꯛꯄꯨꯗꯤ ꯀꯩꯁꯨ ꯊꯣꯏꯗꯣꯛꯄ ꯇꯧꯗ꯭ꯔꯦ꯫" "ꯐꯔꯦ ꯏꯃꯥ, ꯑꯗꯨꯗꯤ ꯑꯩ ꯍꯧꯖꯤꯛ ꯂꯥꯛꯑꯒꯦ꯫ ꯑꯩ ꯐꯣꯟ ꯊꯝꯃꯦ ꯏꯃꯥ꯫" ꯁꯣꯝꯗꯅ ꯖꯣꯏ ꯑꯃꯗꯤ ꯕꯤꯅꯥ ꯃꯊꯥ ꯁꯥꯗꯨꯅ ꯎꯪꯗꯨꯅ ꯃꯆꯥꯕꯨ ꯌꯦꯡꯂꯒ ꯀꯞꯇꯨꯅ ꯂꯩꯔꯝꯃꯤ꯫ ꯉꯥꯏꯍꯥꯛ ꯂꯩꯔꯒ ꯉꯥꯟꯕ ꯃꯃꯥ ꯃꯄꯥꯒ ꯂꯣꯏꯅꯅ ꯅꯨꯡꯁꯤꯒꯤ ꯃꯅꯥꯛꯇ ꯂꯥꯛꯂꯝꯃꯤ꯫ ꯃꯈꯣꯏꯅ ꯂꯩꯔꯤꯕ ꯀꯥꯗꯨꯗ ꯆꯪꯂꯛꯇꯨꯅ, "ꯕꯕꯥ꯫" "ꯏꯆꯥ ꯂꯥꯛꯏꯗꯅ, ꯂꯥꯛꯑꯣ, ꯂꯥꯛꯑꯣ, ꯆꯪꯉꯣ꯫" "ꯍꯣꯏ ꯕꯕꯥ꯫" ꯑꯩꯈꯣꯏ ꯕꯕꯥ ꯃꯃꯥꯁꯨ ꯌꯥꯎꯔꯤꯌꯦ ꯕꯕꯥ꯫" "ꯍꯥ? ꯀꯗꯥꯏ ꯀꯗꯥꯏ? ꯑꯦ, ꯏꯇꯥꯎ, ꯌꯥꯝ ꯊꯥꯖꯗꯅ ꯑꯁꯨꯛ ꯀꯨꯏꯔꯕꯒꯤ ꯇꯨꯡꯁꯤꯗ ꯀꯔꯤꯅꯣ ꯇꯧꯔꯤꯁꯤꯕꯨ ꯏꯕꯣꯍꯜ? ꯏꯇꯥꯎ, ꯀꯔꯤꯅꯣ ꯇꯧꯔꯤꯁꯤꯕꯣ? ꯅꯨꯡꯁꯤꯁꯤꯕꯨ ꯏꯇꯥꯎꯒꯤ ꯏꯆꯥꯅꯨꯄꯤꯔꯣ?" "ꯃꯥꯅꯤ ꯏꯇꯥꯎ, ꯑꯩꯒꯤ ꯑꯃꯠꯇ ꯄꯣꯛꯆꯕꯤ, ꯃꯔꯥꯏꯕꯛ ꯊꯤꯔꯕꯤ ꯑꯩꯒꯤ ꯏꯆꯥꯅꯤ꯫" ꯕꯤꯅꯥꯅ, "ꯑꯦ, ꯊꯣꯏꯕꯤ, ꯅꯪꯁꯨ ꯌꯥꯎꯔꯛꯂꯤꯕ꯭ꯔꯣ? ꯂꯥꯛꯑꯣ, ꯆꯪꯉꯣ, ꯐꯝꯃꯨ ꯂꯥꯛꯑꯣ꯫" "ꯑꯍꯣꯏ ꯏꯆꯦ, ꯅꯨꯡꯁꯤꯁꯤꯕꯨ ꯏꯆꯦꯒꯤ ꯏꯆꯥꯅꯨꯄꯤꯔꯣ? ꯑꯩꯗꯤ ꯍꯥꯟꯅ ꯈꯪꯂꯨꯗ꯭ꯔꯦꯗꯅ꯫" "ꯃꯥꯅꯦ, ꯑꯩꯒꯤ ꯏꯆꯥꯅꯨꯄꯤꯅꯤ꯫" ꯖꯣꯏ ꯑꯃꯗꯤ ꯏꯕꯣꯍꯜ ꯍꯥꯏ ꯁ꯭ꯀꯨꯜ ꯇꯝꯂꯤꯉꯩꯗꯒꯤ ꯂꯣꯏꯅꯔꯛꯄ, ꯂꯨꯅ ꯇꯤꯟꯅꯔꯛꯄ ꯃꯔꯨꯞꯅꯤ꯫ ꯃꯈꯣꯏ ꯑꯅꯤꯃꯛ ꯈꯨꯟ ꯑꯃꯠꯇꯗꯒꯤꯅꯤ꯫ ꯏꯕꯣꯍꯜꯅ ꯊꯕꯛ ꯍꯦꯛ ꯇꯧꯕꯒ ꯏꯝꯐꯥꯜꯗ ꯌꯨꯝ ꯍꯣꯡꯒꯠꯇꯨꯅ ꯂꯩꯈꯤꯕꯅꯤ꯫ ꯑꯁꯨꯝꯅ ꯊꯕꯛ ꯇꯧꯅꯈꯤꯕꯗꯒꯤ ꯃꯈꯣꯏ ꯑꯅꯤ ꯂꯥꯞꯊꯣꯛꯅꯈꯤꯕꯅꯤ꯫ ꯊꯣꯏꯕꯤꯅ ꯕꯤꯅꯥꯒꯤ ꯃꯄꯥꯝꯂꯣꯝꯒꯤ ꯂꯩꯀꯥꯏꯒꯤ ꯃꯅꯥꯎꯅꯨꯄꯤꯁꯤꯡꯅꯤ꯫ ꯉꯥꯏꯍꯥꯛ ꯂꯩꯔꯒ ꯖꯣꯏ, ꯏꯕꯣꯍꯜ ꯑꯃꯗꯤ ꯉꯥꯟꯕ ꯃꯈꯣꯏ ꯑꯍꯨꯝ ꯋꯥꯔꯤ ꯁꯥꯟꯅꯔꯗꯨꯅ ꯃꯄꯥꯟꯗ ꯊꯣꯛꯂꯛꯏ꯫ ꯏꯕꯣꯍꯜꯅ, "ꯏꯇꯥꯎ, ꯏꯆꯥꯒꯤ ꯑꯅꯥꯕꯁꯤꯕꯨ ꯗꯣꯛꯇꯔꯅ ꯀꯔꯤꯅꯤ ꯍꯥꯏꯔꯤꯕꯒꯦ?" "ꯏꯇꯥꯎ, ꯗꯣꯛꯇꯔꯅ ꯏꯆꯥꯒꯤ ꯀꯤꯗꯅꯤ ꯑꯅꯤꯃꯛꯁꯦ ꯐꯦꯜ ꯑꯣꯏꯔꯦ ꯍꯥꯏ꯫ ꯑꯗꯨꯅ ꯗꯣꯅꯔ ꯑꯃ ꯊꯤꯔꯒ ꯑꯊꯨꯕ ꯃꯇꯝꯗ ꯑꯣꯄꯔꯦꯁꯟ ꯇꯧꯊꯣꯛꯁꯤ ꯍꯥꯏꯔꯤ꯫ ꯑꯗꯨꯅ ꯑꯩ ꯃꯊꯥ ꯌꯥꯝꯅ ꯁꯥꯔꯦ ꯏꯇꯥꯎ꯫" ꯉꯥꯟꯕ ꯋꯥꯔꯤꯗꯨ ꯃꯨꯟꯅ ꯇꯥꯔꯒ ꯈꯟꯊꯕ ꯌꯥꯕ ꯈꯟꯊꯔꯒ ꯖꯣꯏꯗ ꯑꯁꯨꯝꯅ ꯍꯥꯏꯔꯛꯂꯝꯃꯤ, "ꯕꯕꯥ, ꯅꯆꯥ ꯋꯥ ꯑꯃꯇ ꯍꯥꯏꯖꯒꯦꯕ꯫ ꯕꯕꯥ ꯌꯥꯕꯤꯌꯨꯀꯣ꯫" "ꯀꯔꯤ ꯋꯥꯅꯣ? ꯍꯥꯏꯌꯨꯅꯦ, ꯏꯆꯥꯅ ꯍꯥꯏꯕꯕꯣ꯫" "ꯕꯕꯥ, ꯅꯨꯡꯁꯤꯒꯤ ꯀꯤꯗꯅꯤꯗꯣ ꯑꯩꯅ ꯑꯃ ꯁꯣꯏꯗꯅ ꯄꯤꯒꯅꯤ꯫ ꯑꯁꯤꯃꯇꯪꯗꯤ ꯕꯕꯥ ꯍꯣꯏꯅ ꯌꯥꯕꯤꯌꯨ꯫" "ꯀꯔꯤꯅꯣꯅꯦ ꯏꯆꯥꯅ ꯍꯥꯏꯔꯤꯕꯗꯨꯕꯣ? ꯏꯆꯥꯒꯤ ꯂꯃꯟꯁꯦ ꯏꯄꯥꯅ ꯀꯔꯝ ꯍꯥꯏꯅ ꯁꯤꯡꯒꯗꯧꯔꯤꯕꯅꯣꯅꯦ? ꯑꯩꯕꯨ ꯏꯆꯥꯅ ꯑꯗꯨ ꯐꯥꯎ ꯌꯧꯅ ꯏꯆꯥ ꯅꯨꯡꯁꯤꯒꯤꯗꯃꯛ ꯈꯟꯕꯤꯕꯀꯣ꯫ ꯏꯄꯥ ꯄꯦꯜꯂꯦ꯫" ꯏꯕꯣꯍꯜꯅ, "ꯏꯕꯨꯡꯉꯣ, ꯏꯆꯥꯒꯤ ꯋꯥꯍꯩꯁꯤꯡꯗꯨ ꯇꯥꯕꯗ ꯏꯆꯥꯒꯤꯗꯃꯛꯇ ꯏꯄꯥ ꯆꯥꯎꯊꯣꯛꯆꯩ꯫ ꯏꯆꯥ ꯄꯣꯛꯆꯕꯒꯤ ꯃꯍꯩ ꯌꯥꯜꯂꯦ ꯉꯁꯤꯗꯤ꯫" ꯑꯗꯨ ꯍꯥꯏꯅ ꯀꯞꯄꯤ꯫ ꯖꯣꯏꯁꯨ ꯀꯞꯂꯝꯃꯤ꯫ ꯉꯥꯟꯕꯅ ꯃꯄꯥ ꯑꯅꯤꯕꯨ ꯊꯦꯝꯖꯤꯟꯕꯤꯔꯝꯃꯤ꯫ ꯉꯥꯟꯕꯅ ꯅꯨꯡꯁꯤꯒꯤ ꯀꯤꯗꯅꯤ ꯑꯃ ꯄꯤꯗꯨꯅ ꯑꯣꯄꯔꯦꯁꯟ ꯇꯧꯕ ꯂꯣꯏꯔꯗꯨꯅ ꯍꯣꯁꯄꯤꯇꯥꯜꯗ ꯃꯇꯝ ꯈꯔ ꯂꯩꯔꯕ ꯃꯇꯨꯡ ꯃꯌꯨꯝꯗ ꯍꯜꯂꯛꯂꯝꯃꯤ꯫ ꯃꯁꯤꯒꯤ ꯃꯇꯨꯡ ꯊꯥ 3 ꯂꯩꯔꯕ ꯃꯇꯨꯡꯗ ꯅꯨꯡꯁꯤ ꯊꯕꯛ ꯆꯠꯄ ꯍꯧꯔꯝꯃꯤ꯫ ꯑꯁꯣꯝꯗꯁꯨ ꯉꯥꯟꯕ ꯊꯕꯛ ꯆꯪꯂꯗꯨꯅ ꯃꯥꯁꯨ ꯊꯕꯛ ꯑꯗꯨꯃꯛ ꯆꯠꯂꯝꯃꯤ꯫ ꯅꯣꯡꯃ ꯊꯣꯏꯕꯤ ꯅꯨꯡꯁꯤꯒꯤ ꯃꯌꯨꯝꯗ ꯂꯥꯛꯂꯝꯃꯤ꯫ "ꯏꯆꯦ, ꯇꯥꯕꯤꯔꯤꯕ꯭ꯔꯣ? ꯑꯩ ꯂꯥꯛꯏꯌꯦ, ꯏꯆꯦ꯫" ꯕꯤꯅꯥ ꯏꯃꯨꯡꯗꯒꯤ ꯊꯣꯛꯂꯛꯇꯨꯅ, "ꯊꯣꯏꯕꯤ, ꯅꯪ ꯂꯥꯛꯂꯤꯕ꯭ꯔꯣ? ꯀꯅꯥ ꯀꯅꯥ ꯂꯥꯛꯀꯦ? ꯅꯊꯟꯇ ꯂꯥꯛꯄ꯭ꯔꯣ? ꯂꯥꯛꯑꯣ, ꯂꯥꯛꯑꯣ, ꯆꯪꯉꯛꯑꯣ, ꯐꯝꯃꯨ ꯂꯥꯛꯑꯣ꯫" ꯃꯗꯨ ꯍꯥꯏꯗꯨꯅ ꯏꯃꯨꯡꯗ ꯄꯨꯁꯤꯟꯗꯨꯅ ꯐꯝꯍꯜꯂꯦ꯫ "ꯍꯣꯏ ꯏꯆꯦ, ꯏꯊꯟꯇ ꯂꯥꯛꯄꯅꯤ꯫ ꯑꯗꯣ ꯅꯨꯡꯁꯤꯗꯤ ꯂꯩꯇꯕ꯭ꯔꯣ ꯏꯆꯦ? ꯃꯥꯕꯨ ꯊꯕꯛ ꯆꯠꯈꯤꯕ꯭ꯔꯣ?" "ꯂꯩꯈꯤꯕꯅꯤ, ꯂꯩꯈꯤꯕꯅꯤ꯫ ꯁꯨꯇꯤꯅꯦꯅ ꯊꯕꯛꯀ ꯑꯃꯠꯇ ꯆꯠꯇꯦ꯫ ꯃꯥꯒꯤ ꯀꯥꯗ ꯂꯩꯈꯤꯕꯅꯦ, ꯑꯩ ꯀꯧꯊꯣꯔꯛꯀꯦ꯫ ꯅꯨꯡꯁꯤ, ꯅꯨꯡꯁꯤ, ꯇꯥꯕ꯭ꯔꯣ ꯅꯪꯕꯣ? ꯁꯤꯗ ꯑꯝꯇ ꯊꯣꯛꯂꯛꯎꯅꯦ꯫ ꯅꯣꯏ ꯗꯗꯥ ꯍꯣꯏꯒꯤ ꯏꯃꯥ ꯂꯥꯛꯏꯅꯦ, ꯑꯝꯇ ꯊꯣꯛꯂꯛꯎꯅꯦ ꯅꯪꯕꯣ꯫" ꯅꯨꯡꯁꯤ ꯃꯥꯒꯤ ꯀꯥꯗꯒꯤ ꯆꯦꯟꯊꯣꯔꯛꯇꯨꯅ ꯍꯥꯏꯔꯛꯏ꯫ "ꯑꯦ, ꯃꯃꯥ, ꯏꯊꯟꯗ ꯂꯥꯛꯄ꯭ꯔꯣ? ꯗꯗꯥꯗꯤ ꯌꯥꯎꯔꯛꯇ꯭ꯔꯣ?" "ꯍꯩꯃꯥ, ꯀꯔꯤ ꯈꯨꯍꯪꯅꯦꯒꯦ ꯃꯁꯤ ꯑꯉꯥꯡꯁꯤꯗꯤꯕꯀꯣ? ꯏꯀꯥꯏꯕ ꯀꯩꯝꯇ ꯈꯪꯗ꯭ꯔ ꯃꯥꯜꯂꯤꯅꯦꯍꯦ꯫" "ꯀꯥꯏꯗꯦꯗ, ꯀꯥꯏꯗꯦꯗ꯫ ꯏꯃꯧꯅ ꯍꯪꯗꯅ ꯀꯅꯥꯅ ꯍꯪꯗꯣꯏꯅꯣ?" ꯅꯨꯡꯁꯤ ꯏꯀꯥꯏꯗꯨꯅ ꯇꯨꯃꯤꯟꯅ ꯂꯦꯞꯄꯒ ꯂꯩ꯫ "ꯏꯆꯥ ꯊꯣꯏꯕꯤ, ꯆꯠꯂꯣ꯫ ꯅꯃꯥ ꯏꯕꯥꯅꯤꯒꯤꯅꯦ ꯆꯥꯒ ꯆꯥꯅꯕꯒ ꯁꯦꯝꯃꯛꯑꯣ꯫ ꯆꯣ, ꯆꯣ꯫" "ꯍꯣꯏ, ꯃꯃꯥ꯫" ꯃꯗꯨ ꯍꯥꯏꯔꯝꯂꯒ ꯏꯃꯨꯡꯗ ꯆꯪꯈꯤꯔꯝꯃꯤ꯫ "ꯏꯆꯦ, ꯑꯉꯥꯡ ꯑꯅꯤꯒꯤ ꯂꯨꯍꯣꯡꯕꯒꯤ ꯃꯇꯥꯡꯁꯤꯕꯨ ꯀꯃꯥꯏ ꯇꯧꯁꯦ ꯍꯥꯏꯔꯤꯅꯣ?" "ꯏꯁ, ꯅꯨꯄꯥ ꯃꯌꯨꯝꯁꯤꯕꯨ ꯑꯩꯈꯣꯏꯔꯣ? ꯑꯩꯈꯣꯏꯅ ꯑꯣꯏꯅ ꯍꯥꯏꯕ ꯂꯥꯛꯑꯁꯤꯔꯣ? ꯑꯩꯈꯣꯏꯗꯤ ꯊꯕꯛꯇꯤ ꯌꯥꯝ ꯊꯨꯅꯅꯦ ꯂꯣꯏꯊꯣꯛꯄ ꯄꯥꯝꯃꯦ꯫ ꯑꯗꯨꯕꯨ ꯅꯨꯄꯥ ꯃꯌꯨꯝꯒꯤ ꯃꯤꯅ ꯀꯌꯥ ꯏꯍꯧ ꯍꯧꯗꯕꯁꯤꯗ꯫ ꯑꯁ, ꯏꯆꯦꯁꯤꯃ꯫ ꯑꯗꯣ ꯑꯐꯕ ꯅꯨꯃꯤꯠ ꯌꯦꯡꯉꯒ ꯃꯈꯣꯏ ꯕꯕꯥꯍꯣꯏ ꯊꯥꯔꯛꯂꯒꯦꯀꯣ ꯏꯆꯦ꯫" "ꯍꯣꯏꯅꯦ, ꯑꯗꯨꯅꯤꯅꯦ ꯑꯩꯈꯣꯏꯅ ꯉꯥꯏꯔꯤꯁꯦ꯫ ꯀꯩꯗꯧꯔꯨꯅꯤ, ꯃꯁꯥ ꯃꯁꯥ ꯊꯕꯛ ꯑꯃꯃꯝ ꯂꯣꯏꯅ ꯇꯧꯅꯔꯦ꯫ ꯀꯩꯗꯧꯅꯤ, ꯌꯨꯝꯗ ꯀꯨꯏꯅ ꯁꯨꯝ ꯂꯩꯔꯒ? ꯃꯇꯥꯡ ꯃꯇꯝ ꯆꯥꯔꯤꯉꯩꯗ ꯂꯨꯍꯣꯡꯕꯤꯕꯅ ꯐꯔꯦ꯫" ꯅꯨꯡꯁꯤ ꯆꯥꯒ ꯆꯥꯅꯕꯒ ꯄꯨꯗꯨꯅ ꯃꯃꯥꯍꯣꯏꯅ ꯐꯝꯂꯤꯕ ꯀꯥ ꯑꯗꯨꯗ ꯆꯪꯂꯛꯏ꯫ ꯆꯥꯒ ꯆꯥꯅꯕꯒꯗꯨ ꯊꯝꯂꯒ ꯊꯣꯏꯕꯤꯗ ꯆꯥ ꯄꯤ꯫ "ꯃꯃꯥ, ꯆꯥ꯫ ꯉꯁꯤꯗꯤ ꯏꯃꯧꯅ ꯂꯣꯟꯕ ꯆꯥ ꯊꯛꯇꯧꯔꯦꯗꯅ ꯑꯩꯗꯤ꯫" ꯃꯗꯨ ꯍꯥꯏꯔꯒ ꯆꯥꯗꯨ ꯂꯧꯏ꯫ "ꯌꯦꯡꯉꯣ, ꯌꯦꯡꯉꯣ, ꯅꯃꯧꯅ ꯂꯣꯟꯕꯗꯣ ꯍꯥꯎꯕ꯭ꯔꯥ ꯍꯥꯎꯇꯕ꯭ꯔꯥ ꯃꯈꯨꯠ ꯌꯦꯡꯉꯣ꯫" ꯊꯣꯏꯕꯤ ꯆꯥꯗꯨ ꯊꯛꯂꯒ, "ꯏꯁ, ꯌꯥꯝ ꯍꯥꯎꯈ꯭ꯔꯦꯗ ꯏꯃꯧꯅ ꯂꯣꯟꯕ ꯆꯥꯁꯤꯗꯤ꯫ ꯑꯁꯦꯡꯕꯩ ꯍꯥꯎꯕ꯭ꯔꯅꯦ ꯃꯃꯥ?" "ꯌꯥꯝ ꯍꯥꯎꯏ꯫ ꯏꯃꯧꯒ ꯌꯥꯝ ꯊꯨꯅ ꯂꯩꯃꯤꯟꯅꯅꯤꯡꯉꯦꯗ ꯑꯩꯗꯤ꯫" "ꯀꯨꯏꯗ꯭ꯔꯕꯅꯤ, ꯀꯨꯏꯗ꯭ꯔꯕꯅꯤ ꯂꯩꯃꯤꯟꯅꯗꯧꯕ꯫" ꯃꯗꯨ ꯍꯥꯏꯔꯒ ꯄꯨꯟꯅ ꯅꯣꯛꯃꯤꯟꯅꯩ꯫ ꯆꯥ ꯊꯛꯄ ꯂꯣꯏꯔꯗꯨꯅ, "ꯐꯔꯦ ꯑꯗꯨꯗꯤ ꯏꯆꯦ, ꯑꯩ ꯆꯠꯅꯕ ꯇꯧꯔꯒꯦ꯫ ꯑꯐꯕ ꯅꯨꯃꯤꯠ ꯑꯃ ꯌꯦꯡꯂꯒ ꯃꯣꯏ ꯕꯕꯥꯍꯣꯏ ꯊꯥꯔꯛꯂꯒꯦ꯫ ꯑꯩ ꯆꯠꯂꯨꯈꯤꯒꯦꯀꯣ ꯏꯆꯦ꯫" ꯍꯣꯏ, ꯍꯣꯏ, ꯐꯔꯦ꯫ ꯏꯆꯦ ꯊꯣꯡꯒꯥꯟ ꯐꯥꯎ ꯊꯤꯟꯗꯣꯛꯀꯦ꯫" ꯃꯈꯣꯏ ꯑꯅꯤꯗꯣ ꯋꯥꯔꯤ ꯁꯥꯟꯅꯗꯨꯅ ꯊꯣꯛꯃꯤꯟꯅꯈꯤ꯫ ꯅꯨꯃꯤꯗꯥꯡꯒꯤ ꯃꯇꯝꯗ ꯉꯥꯟꯕꯅ ꯅꯨꯡꯁꯤꯗ ꯀꯣꯜ ꯇꯧꯔꯛꯂꯝꯃꯤ ꯐꯣꯟꯗ ꯑꯁꯨꯝꯅ꯫ "ꯍꯜꯂꯣ, ꯗꯥ, ꯆꯥꯛ ꯆꯥꯔꯕꯣ? ꯀꯔꯤ ꯍꯦꯟꯖꯥꯡ ꯆꯥꯒꯦ?" "ꯆꯥꯔꯦ꯫ ꯀꯥꯡꯁꯣꯏ ꯊꯣꯡꯕ ꯆꯥꯏ꯫ ꯑꯗꯣ ꯅꯪꯗꯤ ꯆꯥꯔꯕꯣ?" "ꯑꯩꯁꯨ ꯆꯥꯔꯦ꯫" "ꯀꯔꯤ ꯃꯊꯦꯜ ꯆꯥꯔꯕ?" "ꯉꯁꯤꯗꯤ ꯉꯥ ꯊꯣꯡꯕ ꯑꯣꯏꯅ ꯆꯥꯔꯦ꯫" "ꯑꯗꯨꯗꯤ ꯑꯍꯥꯎꯕ ꯍꯦꯟꯖꯥꯡꯅꯤꯍꯦ꯫ ꯑꯩ ꯇꯤꯟ ꯌꯣꯠꯂꯤꯀꯣ꯫" "ꯍꯌꯦꯡꯋꯥꯏ ꯅꯅꯥꯛꯇ ꯂꯩꯔꯕ ꯀꯥꯟꯗ ꯑꯩꯅ ꯊꯣꯡꯉꯒ ꯃꯌꯥꯝ ꯄꯤꯖꯗꯣꯏꯅꯤ꯫" "ꯑꯁꯦꯡꯕꯩꯔꯣ? ꯌꯥꯝ ꯍꯥꯎꯗꯧ ꯃꯥꯜꯂꯦ꯫ ꯑꯁ, ꯌꯥꯝ ꯊꯨꯅ ꯏꯅꯥꯛꯇ ꯂꯩꯍꯟꯅꯤꯡꯉꯛꯏꯗ꯫" "ꯂꯩꯗꯧꯔꯕꯅꯦ, ꯂꯩꯗꯧꯔꯕ꯫ ꯑꯗꯣ ꯗꯥ, ꯉꯁꯥꯏ ꯃꯃꯥ ꯂꯥꯛꯑꯦ꯫ ꯗꯥꯅ ꯆꯠꯂꯨꯆꯣꯅ ꯊꯥꯔꯛꯏꯔꯣ?" "ꯑꯦ, ꯀꯔꯤꯕꯣ?" "ꯑꯗꯨꯕꯨꯔꯣ, ꯉꯁꯥꯏ ꯑꯩꯈꯣꯏꯗ ꯃꯃꯥ ꯂꯥꯛꯑꯝꯃꯦ ꯍꯥꯏꯕ꯫ ꯑꯗꯣ ꯗꯥꯅ ꯆꯠꯂꯨꯆꯣꯅ ꯊꯥꯔꯛꯏꯔꯥ ꯍꯥꯏꯕ?" "ꯍꯥ? ꯅꯠꯇꯦꯗ, ꯍꯥꯏꯗꯤꯌꯦ꯫" "ꯃꯃꯥꯅꯗꯤ ꯗꯥꯅ ꯆꯠꯂꯨꯆꯣꯅ ꯂꯥꯛꯏꯅꯦ ꯍꯥꯏꯅ꯫" "ꯑꯦ, ꯃꯃꯥꯅꯕꯣ? ꯍꯥꯏꯔꯝꯃꯣꯏꯗ, ꯑꯩ ꯍꯥꯏꯗꯦꯀꯣ꯫" "ꯑꯣ, ꯍꯥꯏꯗꯕꯣꯏꯔꯦ꯫ ꯑꯩꯗꯤ ꯗꯥꯅ ꯊꯥꯔꯛꯏꯔꯥ ꯈꯜꯂꯨꯔꯦ꯫" "ꯑꯗꯣ ꯃꯃꯥ ꯍꯣꯏ ꯀꯔꯤ ꯀꯔꯤ ꯋꯥꯔꯤ ꯁꯥꯟꯅꯈꯤꯒꯦ?" "ꯏꯁ, ꯌꯥꯝ ꯈꯪꯅꯤꯡꯕ꯭ꯔꯥ?" "ꯈꯪꯅꯤꯡꯉꯦ, ꯍꯥꯏꯔꯛꯑꯣꯕ꯫" "ꯀꯩꯝ ꯍꯥꯏꯅꯗꯦꯗ꯫" "ꯑꯦ, ꯀꯩꯒꯤ? ꯀꯩꯝ ꯍꯥꯏꯅꯗꯕ꯭ꯔꯥꯅꯦ? ꯑꯁꯦꯡꯕꯩ ꯀꯩꯝ ꯍꯥꯏꯅꯗ꯭ꯔꯣ?" "ꯍꯥꯏꯅꯩꯌꯦ꯫ ꯑꯗꯨꯕꯨꯔꯣ, ꯗꯥ ꯏꯕꯥꯅꯤ ꯂꯨꯍꯣꯡꯅꯕꯒꯤ ꯋꯥ ꯂꯦꯞꯅꯕ ꯂꯥꯛꯑꯅꯤ ꯍꯥꯏꯔꯝꯃꯤ꯫" "ꯑꯗꯨꯅꯦꯕ꯫ ꯑꯗꯣ ꯅꯪ ꯌꯥꯔꯕ ꯅꯠꯇ꯭ꯔꯣ?" "ꯑꯦ, ꯌꯥꯒꯅꯨ ꯍꯥꯏꯔꯣ? ꯇꯜꯂꯦ ꯍꯥꯏꯌꯨ ꯍꯥꯏꯔꯣ? ꯐꯔꯦ, ꯐꯔꯦ꯫ ꯑꯗꯨꯗꯤ ꯑꯩ ꯃꯃꯥꯗ ꯂꯨꯍꯣꯡꯕ ꯇꯜꯂꯦ ꯍꯥꯏꯈ꯭ꯔꯒꯦꯀꯣ꯫" "ꯍꯦ, ꯍꯥꯏꯒꯅꯨ꯫ ꯃꯤꯅ ꯁꯨꯝ ꯍꯪꯂꯒ ꯃꯥꯅ ꯇꯧꯔꯤꯁꯤ ꯌꯦꯡꯉꯨꯅꯦ꯫" "ꯑꯦ, ꯁꯥꯎꯔꯤꯔꯣ? ꯑꯁ, ꯅꯁꯛ ꯑꯗꯨꯛ ꯐꯖꯕꯗꯨꯗ ꯁꯥꯎꯔꯗꯤ ꯌꯥꯝ ꯊꯤꯔꯝꯃꯅꯤ꯫" "ꯃꯤꯅ ꯁꯥꯎꯔꯤꯁꯤꯕꯨ, ꯐꯥꯒꯤ ꯇꯧꯅꯒ꯫" "ꯑꯁ, ꯐꯥꯒꯤ ꯇꯧꯕꯅꯦꯕ꯫ ꯁꯦꯕ, ꯁꯥꯎꯔꯅꯣꯕ꯫ ꯑꯩ ꯂꯥꯟꯖꯔꯦꯕ, ꯅꯨꯡꯁꯤꯕꯤ꯫" "ꯑꯗꯨꯗꯤ ꯑꯩ ꯅꯨꯡꯁꯤꯕ꯭ꯔꯥ?" "ꯅꯨꯡꯁꯤ꯫ ꯅꯪꯗꯤ ꯑꯩꯒꯤ ꯊꯋꯥꯏꯅꯤ, ꯄꯨꯝꯅꯃꯛꯅꯤ꯫" "ꯑꯗꯨꯕꯨꯗꯤ ꯑꯩꯅ ꯂꯥꯞꯅ ꯂꯩꯔꯕꯁꯨ ꯑꯩꯒꯤ ꯊꯋꯥꯏꯗꯤ ꯗꯥꯒꯤ ꯅꯥꯛꯇ ꯂꯦꯡꯗꯅ ꯂꯩꯕꯅꯤ꯫" "ꯑꯗꯨꯅꯕꯨ ꯅꯪꯒꯤ ꯅꯨꯡꯁꯤꯕꯗꯒꯤ ꯂꯥꯞꯊꯣꯛꯄ ꯉꯝꯗ꯭ꯔꯤꯕꯅꯤ꯫ ꯑꯗꯣ ꯐꯔꯦꯁꯦ, ꯅꯪꯁꯨ ꯅꯁꯥꯗꯣ ꯋꯥꯔꯅꯤ, ꯐꯖꯅ ꯄꯣꯊꯥꯔꯣ꯫ ꯑꯗꯣ ꯅꯁꯥꯗꯣ ꯅꯥꯗꯅꯕ ꯍꯣꯠꯅꯧꯀꯣ, ꯆꯦꯛꯁꯤꯟꯅ ꯂꯩꯌꯨꯀꯣ꯫" "ꯐꯔꯦ, ꯑꯗꯨꯗꯤ ꯑꯩ ꯊꯝꯃꯒꯦꯀꯣ꯫" "ꯍꯣꯏ ꯗꯗꯥ, ꯑꯗꯣ ꯍꯥꯏꯔꯛꯑꯣ ꯅꯪꯅ ꯍꯥꯏꯅꯤꯡꯉꯤꯗꯣ꯫" "ꯑꯗꯨꯕꯨꯔꯣ, ꯑꯩ ꯗꯗꯥꯕꯨ ꯊꯃꯣꯏ ꯁꯦꯡꯅ ꯅꯨꯡꯁꯤꯌꯦ꯫" "ꯏꯁ, ꯑꯗꯨꯕꯨ ꯀꯣꯛ ꯍꯥꯏꯕ ꯌꯥꯕꯗꯨꯕꯨ꯫ ꯑꯩꯁꯨ ꯅꯪꯕꯨ ꯅꯨꯡꯁꯤꯌꯦ, ꯌꯥꯔꯕꯣ?" "ꯌꯥꯔꯦ꯫" "ꯐꯔꯦ, ꯐꯔꯦ꯫ ꯑꯗꯨꯗꯤ ꯗꯗꯥ ꯊꯝꯃꯒꯦꯀꯣ꯫ ꯐꯖꯅ ꯄꯣꯊꯥꯔꯣꯀꯣ꯫" ꯃꯈꯣꯏ ꯑꯅꯤꯁꯨ ꯐꯣꯟꯗꯨ ꯊꯝꯂꯝꯃꯤ꯫ ꯑꯁꯨꯝꯅ ꯅꯨꯃꯤꯠ ꯀꯌꯥꯅꯤ ꯍꯧꯈ꯭ꯔꯦ꯫ ꯃꯇꯝꯅ ꯀꯅꯥꯕꯨꯁꯨ ꯉꯥꯏꯕꯤꯔꯝꯗꯦ꯫ ꯑꯩꯈꯣꯏ ꯃꯤꯑꯣꯏꯕꯇꯅ ꯃꯇꯝꯕꯨ ꯉꯥꯏꯖꯕꯅꯤ꯫ ꯊꯥ ꯑꯃ ꯍꯧꯈ꯭ꯔꯕ ꯃꯇꯨꯡ ꯃꯈꯣꯏ ꯑꯅꯤ ꯂꯨꯍꯣꯡꯈꯤ꯫ ꯂꯨꯍꯣꯡꯕꯒꯤ ꯅꯣꯡꯉꯥꯟꯕꯒꯤ ꯑꯌꯨꯛꯇ ꯅꯨꯡꯁꯤꯆꯥ ꯄꯨꯗꯨꯅ ꯃꯈꯣꯏꯒꯤ ꯀꯥꯗ ꯆꯪꯂꯛꯏ꯫ "ꯗꯥ, ꯊꯦꯡꯉꯦ, ꯍꯧꯒꯠꯂꯣꯁꯦ꯫ ꯃꯃꯥꯍꯣꯏꯒꯤ ꯃꯃꯥꯡꯗ ꯑꯩ ꯏꯀꯥꯏꯖꯩꯌꯦꯕ꯫ ꯁꯦꯕ, ꯇꯥꯕ꯭ꯔꯣ ꯗꯗꯥ?" ꯃꯗꯨ ꯍꯥꯏꯅ ꯉꯥꯟꯕꯒꯤ ꯃꯁꯥꯗꯨ ꯄꯥꯏꯔꯒ ꯅꯣꯝꯃꯤ꯫ "ꯑꯁ, ꯉꯥꯏꯍꯥꯛꯇꯪ ꯇꯨꯝꯈꯤꯒꯦꯕ꯫" ꯐꯩꯖꯨꯞꯇꯨꯅ ꯃꯃꯥꯏꯗꯨ ꯈꯨꯝꯖꯤꯟꯈꯤ꯫ "ꯑꯣ, ꯑꯗꯨ ꯑꯣꯏꯗꯤ ꯏꯁꯤꯡ ꯍꯩꯖꯤꯜꯂꯛꯑꯣꯔꯥ?" ꯉꯥꯟꯕꯅ ꯐꯩꯖꯨꯞꯇꯣ ꯐꯠ ꯍꯥꯏꯗꯣꯛꯂꯒ, "ꯑꯦ, ꯉꯝꯒꯗ꯭ꯔꯅꯦ ꯅꯪꯕꯣ?" "ꯉꯝꯅꯤꯅ꯫" "ꯑꯣ, ꯍꯩꯖꯤꯜꯂꯛꯑꯣꯅꯦ ꯑꯗꯨꯗꯤ꯫" ꯑꯗꯨꯗꯩꯗꯤ ꯅꯨꯡꯁꯤ ꯃꯄꯥꯟꯗ ꯊꯣꯛꯈ꯭ꯔꯒ ꯏꯁꯤꯡ ꯕꯥꯇꯤꯜ ꯑꯃ ꯄꯨꯗꯨꯅ ꯆꯪꯂꯛꯏ꯫ ꯑꯗꯨꯒ, "ꯗꯗꯥ, ꯍꯩꯖꯤꯜꯂꯛꯑꯒꯦꯀꯣ꯫" ꯃꯗꯨ ꯍꯥꯏꯔꯒ ꯕꯥꯇꯤꯟꯗꯨ ꯊꯥꯡꯒꯠꯂꯦ꯫ ꯉꯥꯟꯕ ꯅꯨꯡꯁꯤꯒꯤ ꯃꯇꯧꯗꯨꯗ ꯐꯨꯛ ꯍꯧꯒꯠꯂꯒ, "ꯉꯥꯏꯈꯣ, ꯐꯥꯒꯤ ꯇꯧꯕꯅꯦ꯫ ꯃꯁꯤ ꯅꯨꯄꯤꯁꯤꯗꯤꯕꯀꯣ, ꯄꯨꯔꯥ ꯕꯦꯔꯥꯅꯤ꯫ ꯃꯤꯅ ꯊꯦꯡꯉꯦ ꯍꯧꯒꯠꯂꯣ ꯍꯥꯏꯔꯒ ꯁꯨꯝ ꯇꯧ ꯂꯩ꯫ ꯑꯗꯨꯗꯤ ꯑꯩꯁꯨ ꯍꯧꯒꯠꯅꯕ ꯇꯧ ꯇꯥꯕ꯫" ꯉꯥꯟꯕ ꯐꯃꯨꯡꯗꯒꯤ ꯀꯨꯝꯊꯔꯒ ꯂꯦꯞꯇꯨꯅ ꯅꯨꯡꯁꯤꯕꯨ ꯁꯨꯝ ꯌꯦꯡꯂꯒ ꯂꯩ꯫ ꯅꯨꯡꯁꯤꯅ ꯐꯃꯨꯡ ꯂꯣꯏꯁꯤꯟꯕ ꯂꯣꯏꯔꯒ ꯑꯣꯟꯊꯣꯔꯛꯄꯗ ꯉꯥꯟꯕꯅ ꯃꯉꯣꯟꯗ ꯃꯨꯟꯅ ꯌꯦꯡꯂꯒ ꯂꯩꯔꯝꯕꯗꯨ ꯎꯕꯗ, "ꯗꯥ, ꯀꯩꯗꯧꯔꯒꯦ ꯑꯗꯨꯛ ꯃꯨꯟꯅ ꯌꯦꯡꯂꯤꯗꯨꯕꯣ? ꯑꯩꯒꯤ ꯃꯥꯏꯗꯒ ꯀꯔꯤ ꯀꯔꯤ ꯄꯛꯂꯒꯦꯕ?" ꯃꯗꯨ ꯍꯥꯏꯔꯒ ꯃꯃꯥꯏꯗꯨ ꯅꯥꯜꯂꯤ꯫ "ꯀꯩꯝ ꯄꯛꯇꯦꯗ꯫ ꯅꯪꯁꯦ ꯏꯅꯥꯛꯇ ꯂꯩꯔꯀꯥꯟꯁꯤꯗꯅ ꯍꯦꯟꯅ ꯍꯦꯟꯅ ꯅꯨꯡꯁꯤꯕ ꯍꯦꯜꯂꯛꯄ, ꯑꯗꯨꯒꯤ ꯌꯦꯡꯕꯅꯤ꯫" "ꯑꯁ, ꯂꯣꯏꯔꯦꯍꯦ꯫ ꯆꯠꯂꯣ, ꯗꯥ ꯊꯕꯛ ꯆꯠꯇꯣꯏ ꯅꯠꯇ꯭ꯔꯣ? ꯂꯣꯏꯁꯤꯟꯅꯕ ꯇꯧꯕꯤꯔꯨꯔꯣ꯫ ꯑꯩꯁꯨ ꯏꯃꯨꯡꯒꯤ ꯊꯕꯛ ꯈꯔ ꯂꯣꯏꯁꯤꯜꯂꯨꯈꯤꯒꯦ꯫" ꯃꯗꯨ ꯍꯥꯏꯔꯝꯂꯒ ꯆꯠꯀꯦ ꯇꯧꯕꯗ ꯉꯥꯟꯕꯅ ꯃꯈꯨꯗꯥꯡ ꯐꯥꯔꯒ, "ꯉꯥꯏꯈꯣ꯫" "ꯀꯩꯗꯧꯔꯒꯦ? ꯃꯃꯥꯍꯣꯏꯅ ꯎꯔꯗꯤ ꯐꯔꯛ ꯇꯥꯅꯦꯕ꯫ ꯊꯥꯗꯣꯛꯑꯁꯦ꯫" "ꯑꯣ, ꯄꯥꯈꯠꯂꯤꯔꯣ ꯍꯥꯏꯁꯦ?" ꯃꯗꯨ ꯍꯥꯏꯔꯒ ꯃꯣꯏꯒꯤ ꯀꯥꯒꯤ ꯊꯣꯡꯗꯨ ꯐꯠ ꯂꯣꯟꯁꯤꯜꯂꯤ꯫ "ꯑꯁ, ꯀꯩꯅꯣ ꯗꯥꯅ ꯇꯧꯔꯤꯗꯨꯕꯣ?" "ꯀꯩꯁꯨ ꯅꯠꯇꯦ꯫" ꯃꯗꯨ ꯍꯥꯏꯔꯒ ꯅꯨꯡꯁꯤꯗ ꯃꯨꯟꯅ ꯌꯦꯡꯗꯨꯅ ꯂꯩ꯫ "ꯃꯁꯤ ꯅꯨꯄꯥꯁꯤꯗꯤꯕ꯫ ꯑꯩ ꯆꯠꯀꯦꯁꯦ꯫ ꯃꯃꯥ ꯍꯣꯏꯅ ꯎꯔꯒ ꯐꯔꯛ ꯇꯥꯅꯕ, ꯑꯉꯥꯡ ꯃꯆꯥ ꯇꯧꯅꯕ꯫ ꯗꯗꯥ ꯅꯪ ꯁꯤꯗꯤꯕꯀꯣ꯫" ꯃꯗꯨ ꯍꯥꯏꯔꯝꯂꯒ ꯅꯨꯡꯁꯤ ꯊꯣꯡ ꯑꯗꯨ ꯍꯥꯡꯗꯣꯛꯇꯨꯅ ꯆꯦꯟꯊꯣꯛꯈꯤ꯫ ꯉꯥꯟꯕꯁꯨ ꯅꯣꯛꯐꯦꯠ ꯇꯧꯔꯒ ꯊꯕꯛ ꯆꯠꯅꯕꯒꯤ ꯂꯣꯏꯁꯤꯟꯅꯕ ꯏꯔꯨꯖꯕ ꯆꯪꯈꯤ꯫ ꯅꯨꯃꯤꯗꯥꯡꯒꯤ ꯃꯇꯝꯅꯤ꯫ ꯆꯥꯛ ꯏꯁꯤꯡ ꯆꯥꯕ ꯂꯣꯏꯗꯨꯅ ꯊꯕꯛ ꯏꯪꯈꯥꯡ ꯂꯣꯏꯁꯤꯜꯂꯝꯂꯒ ꯅꯨꯡꯁꯤ ꯃꯈꯣꯏꯒꯤ ꯀꯥꯗ ꯆꯪꯂꯛꯏ꯫ ꯉꯥꯟꯕ ꯐꯃꯨꯡꯗ ꯐꯝꯗꯨꯅ ꯂꯩꯔꯝꯃꯤ꯫ ꯅꯨꯡꯁꯤ ꯉꯥꯟꯕꯒꯤ ꯃꯅꯥꯛꯇ ꯆꯪꯁꯤꯟꯗꯨꯅ ꯐꯝꯂꯒ ꯉꯥꯟꯕꯗ ꯃꯨꯟꯅ ꯌꯦꯡꯂꯒ ꯍꯥꯏꯔꯛꯏ, "ꯗꯥ꯫" "ꯀꯩ ꯍꯥꯏꯒꯦ?" "ꯉꯁꯤꯗꯤ ꯗꯥꯁꯦ ꯌꯥꯝ ꯅꯨꯡꯁꯤꯔꯛꯏ꯫" "ꯅꯍꯥꯟꯈꯩꯗꯤ ꯅꯨꯡꯁꯤꯗꯕ꯭ꯔꯥ ꯍꯥꯏꯁꯦ?" "ꯅꯨꯡꯁꯤꯌꯦ, ꯑꯗꯣ ꯉꯁꯤꯅ ꯍꯦꯟꯅ ꯌꯥꯝ ꯅꯨꯡꯁꯤꯕ ꯍꯦꯜꯂꯛꯄ꯫" "ꯑꯦ, ꯑꯗꯨꯗꯤ ꯀꯩꯒꯤꯅꯣ ꯍꯥꯏꯁꯦ?" "ꯗꯥꯅ ꯑꯩꯒꯤ ꯄꯨꯟꯁꯤꯕꯨ ꯀꯟꯕꯤꯕꯒꯤ, ꯑꯩꯒꯤꯗꯃꯛ ꯄꯨꯟꯁꯤꯒꯤ ꯂꯦꯞꯄꯤꯕꯒꯤ꯫" "ꯑꯗꯨꯗꯤ ꯑꯩꯅ ꯅꯪꯕꯨ ꯊꯃꯣꯏ ꯁꯦꯡꯅ ꯅꯨꯡꯁꯤꯔꯨꯕꯒꯤꯅꯤ꯫ ꯑꯗꯣ ꯅꯪꯅ ꯍꯤꯡꯂꯤꯕꯁꯦ ꯑꯩꯒꯤꯗꯃꯛꯇꯅꯤꯀꯣ꯫ ꯑꯩ ꯅꯪ ꯌꯥꯎꯗꯅ ꯍꯤꯡꯕ ꯉꯝꯃꯣꯏ꯫" "ꯑꯗꯨꯗꯅꯦ ꯑꯩꯅ ꯗꯥꯁꯦ ꯌꯥꯝ ꯅꯨꯡꯁꯤꯔꯤꯁꯦ꯫" "ꯑꯣ, ꯑꯁꯦꯡꯕꯒꯤꯔꯣ ꯍꯥꯏꯁꯦ?" "ꯑꯁꯦꯡꯕꯒꯤꯅꯦ꯫" "ꯅꯨꯡꯁꯤ, ꯅꯪꯗꯤ ꯑꯩꯒꯤ ꯊꯋꯥꯏꯅꯤ꯫ ꯅꯪꯅ ꯑꯩꯒꯤ ꯄꯨꯝꯅꯃꯛꯅꯤ꯫ ꯅꯪꯕꯨ ꯑꯩꯅ ꯄꯨꯟꯁꯤꯁꯤꯃꯒꯤ ꯁꯨꯡꯊꯥ ꯊꯥꯗꯣꯛꯂꯔꯣꯏ꯫" ꯃꯗꯨ ꯍꯥꯏꯅ ꯉꯥꯟꯕꯅ ꯅꯨꯡꯁꯤꯕꯨ ꯃꯊꯥꯅꯨꯡꯗ ꯆꯦꯠꯅ ꯀꯣꯟꯁꯤꯟꯖꯈꯤ꯫